ꯃꯔꯨꯑꯣꯏꯕ ꯄꯥꯎ ꯄꯤꯖꯔꯤ꯫ ꯅꯦꯁꯟ ꯑꯁꯤꯒꯤ ꯃꯄꯥ ꯃꯍꯥꯠꯃꯥ ꯒꯥꯟꯙꯤ ꯅꯤꯡꯁꯤꯡꯗꯨꯅ ꯅꯦꯁꯅꯦꯜ ꯀ꯭ꯂꯤꯟꯂꯤꯅꯦꯁ ꯊꯧꯔꯝ ꯄꯥꯛ ꯁꯟꯅ ꯄꯥꯡꯊꯣꯛꯈ꯭ꯔꯦ꯫ ꯑꯃꯗꯤ ꯃꯃꯥ ꯃꯄꯥꯒꯤ ꯑꯅꯤꯡꯕ ꯑꯄꯥꯝꯕꯒꯤ ꯃꯥꯌꯣꯛꯇ ꯂꯣꯟꯅ ꯐꯨꯠꯕꯣꯜ ꯁꯥꯟꯅꯔꯛꯈꯤꯕ ꯙꯤꯔꯖ ꯐꯤꯐꯥ ꯑꯟꯗꯔ 17ꯒꯤ ꯋꯥꯔꯜꯗ ꯀꯞꯇ ꯏꯟꯗꯤꯌꯥꯒꯤ ꯒꯣꯜꯀꯤꯄꯔ ꯑꯣꯏꯒꯗꯧꯔꯤ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯕꯒ ꯂꯣꯏꯅꯅ ꯑꯁꯤ ꯄꯥꯎ ꯁꯟꯗꯣꯛꯅ ꯄꯤꯖꯔꯤ꯫ ꯅꯦꯁꯟ ꯑꯁꯤꯒꯤ ꯃꯄꯥ ꯃꯍꯥꯠꯃꯥ ꯒꯥꯟꯙꯤ ꯅꯤꯡꯁꯤꯡꯗꯨꯅ ꯂꯩꯕꯥꯛ ꯑꯁꯤꯅ ꯅꯦꯁꯅꯦꯜ ꯀ꯭ꯂꯤꯟꯂꯤꯅꯦꯁ ꯗꯦꯒꯤ ꯊꯧꯔꯝ ꯄꯥꯛ ꯁꯟꯅ ꯄꯥꯡꯊꯣꯛꯈ꯭ꯔꯦ꯫ ꯃꯅꯤꯄꯨꯔ ꯒꯚꯔꯟꯃꯦꯟꯠꯅꯁꯨ ꯁꯤꯟꯗꯨꯅ ꯊꯧꯔꯝ ꯑꯁꯤ GM hall ꯏꯝꯐꯥꯜꯗ ꯄꯥꯡꯊꯣꯛꯈꯤ꯫ ꯊꯧꯔꯝ ꯑꯗꯨꯗ ꯃꯅꯤꯄꯨꯔꯒꯤ ꯒꯚꯔꯅꯔ ꯅꯖꯃꯥ ꯍꯦꯞꯇꯨꯂꯥ, ꯆꯤꯐ ꯃꯤꯅꯤꯁꯇꯔ ꯅꯣꯡꯊꯣꯝꯕꯝ ꯕꯤꯔꯦꯟ, ꯀꯥꯎꯟꯁꯤꯜ ꯑꯣꯐ ꯃꯤꯅꯤꯁꯇꯔꯁꯤꯡ, ꯆꯤꯐ ꯁꯦꯀ꯭ꯔꯦꯇꯔꯤ ꯑꯃꯗꯤ DGP ꯌꯥꯎꯅ ꯃꯍꯥꯠꯃꯥ ꯒꯥꯟꯙꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯃꯅꯤꯄꯨꯔꯒꯤ ꯒꯚꯔꯅꯔ ꯅꯖꯃꯥ ꯍꯦꯞꯇꯨꯂꯥꯅ ꯃꯍꯥꯠꯃꯥ ꯒꯥꯟꯙꯤꯅ ꯂꯨꯅ ꯅꯥꯟꯅ ꯂꯩꯕ ꯄꯥꯝꯖꯔꯝꯕꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯚꯥꯔꯠ ꯄꯨꯝꯕꯗ ꯂꯨ ꯅꯥꯟꯅ ꯊꯝꯅꯅꯕ ꯄꯥꯟꯗꯝꯗ ꯁ꯭ꯋꯥꯆꯇꯥ ꯍꯤ ꯁꯦꯕꯥ ꯀꯦꯝꯄꯦꯟ ꯄꯥꯡꯊꯣꯛꯇꯨꯅ ꯂꯨ ꯅꯥꯟꯅ ꯊꯝꯅꯕ ꯍꯣꯠꯅꯔꯤ꯫ ꯂꯨ ꯅꯥꯟꯅ ꯂꯩꯕ ꯃꯤꯑꯣꯏꯕꯒꯤ ꯄꯨꯛꯅꯤꯡ ꯋꯥꯈꯜ ꯐꯅ ꯈꯟꯕ ꯉꯝꯃꯤ꯫ ꯃꯔꯝ ꯑꯗꯨꯅ ꯃꯅꯤꯄꯨꯔꯒꯤ ꯇꯣꯉꯥꯟ ꯇꯣꯉꯥꯟꯕ ꯃꯐꯝꯗ ꯂꯨ ꯅꯥꯟꯅ ꯊꯝꯅꯕ ꯍꯣꯠꯅꯕꯗ ꯃꯤꯌꯥꯝꯅ ꯄꯨꯟꯅ ꯍꯣꯠꯅꯃꯤꯟꯅꯁꯤ ꯐꯣꯡꯗꯣꯛꯈꯤ꯫ Mahatma Gandhi always emphasized cleanliness for a healthy living. Healthy people make a healthy nation. He also believed in the spiritual purification of body, mind and soul. There is the old saying, "Cleanliness is next to godliness." And Gandhiji wholeheartedly supported it. In his words, I quote. ꯊꯧꯔꯝꯒ ꯃꯔꯤ ꯂꯩꯅꯅ ꯆꯤꯐ ꯃꯤꯅꯤꯁꯇꯔ ꯕꯤꯔꯦꯟꯅ ꯂꯨ ꯅꯥꯟꯅ ꯂꯩꯕ ꯍꯥꯏꯕꯁꯤ ꯃꯍꯥꯠꯃꯥ ꯒꯥꯟꯙꯤꯅ ꯄꯥꯝꯖꯔꯝꯕꯅ ꯚꯥꯔꯠ ꯄꯨꯝꯕꯗ ꯉꯁꯤ ꯑꯁꯤ ꯅꯦꯁꯅꯦꯜ ꯀ꯭ꯂꯤꯟꯂꯤꯅꯦꯁ ꯗꯦꯒꯤ ꯊꯧꯔꯝ ꯄꯥꯛ ꯁꯟꯅ ꯄꯥꯡꯊꯣꯛꯄꯒꯨꯝ ꯃꯅꯤꯄꯨꯔꯗꯁꯨ ꯄꯥꯡꯊꯣꯛꯈ꯭ꯔꯦ꯫ ꯂꯨ ꯅꯥꯟꯅ ꯂꯩꯕꯅ ꯃꯤꯑꯣꯏꯕꯒꯤ ꯄꯨꯛꯅꯤꯡ ꯋꯥꯈꯜ ꯇꯔꯨ ꯇꯅꯥꯟꯅ ꯈꯟꯕ ꯉꯝꯍꯟꯕꯒ ꯂꯣꯏꯅꯅ ꯑꯩꯈꯣꯏ ꯃꯁꯦꯜ ꯑꯃꯒ ꯑꯃꯒ ꯅꯨꯡꯁꯤꯅꯅ ꯂꯩꯕ ꯉꯝꯒꯅꯤ ꯐꯣꯡꯗꯣꯛꯈꯤ꯫ ꯑꯃꯔꯣꯝꯗ, ꯃꯃꯥꯡꯒꯤ ꯂꯩꯉꯥꯛꯅ ꯗꯤꯁꯇ꯭ꯔꯤꯛ ꯇꯔꯦꯠ ꯂꯥꯎꯊꯣꯛꯈꯤꯕ ꯑꯗꯨ ꯍꯟꯗꯣꯛꯀꯗꯕꯅꯤ ꯍꯥꯏꯗꯨꯅ UNCꯅ ꯊꯝꯂꯛꯂꯤꯕ ꯋꯥꯐꯝ ꯑꯗꯨꯒꯤ ꯃꯇꯥꯡꯗ ꯍꯣꯝ ꯃꯤꯅꯤꯁꯇ꯭ꯔꯤꯗ ꯑꯏꯕ ꯆꯦꯔꯣꯜ ꯑꯃ ꯊꯥꯈ꯭ꯔꯦ꯫ ꯑꯊꯨꯕ ꯃꯇꯝꯗ UNC ꯑꯃꯗꯤ ꯏꯟꯗꯤꯌꯥ ꯒꯚꯔꯟꯃꯦꯟꯠ ꯌꯥꯎꯅ ꯃꯅꯤꯄꯨꯔ ꯒꯚꯔꯟꯃꯦꯟꯠꯀ ꯋꯥꯔꯤ ꯁꯥꯟꯅꯔꯒꯅꯤ꯫ UNCꯒ ꯃꯈꯥ ꯇꯥꯅ ꯋꯥꯔꯤ ꯁꯥꯟꯅꯅꯕ ꯁ꯭ꯇꯦꯠ ꯒꯚꯔꯟꯃꯦꯟꯠꯅ ꯊꯕꯛ ꯂꯧꯈꯠꯂꯦ꯫ ꯑꯅꯧꯕ ꯂꯩꯉꯥꯛ ꯑꯁꯤꯒꯤ ꯄꯥꯟꯗꯝꯗꯤ ꯍ꯭ꯌꯨꯃꯦꯟ ꯁꯔꯚꯤꯁꯇ ꯌꯥꯝꯅ ꯃꯔꯨ ꯑꯣꯏꯕ ꯄꯥꯟꯗꯝ ꯊꯝꯂꯤ꯫ ꯃꯆꯥ ꯑꯣꯏꯕꯁꯤꯡꯅ ꯑꯍꯜ ꯑꯣꯏꯔꯕꯁꯤꯡꯕꯨ ꯏꯟꯊꯣꯛꯄꯤꯗꯨꯅ ꯊꯝꯂꯤꯕꯁꯤꯡꯒꯤ ꯑꯈꯟꯅꯕ ꯁ꯭ꯀꯤꯝ ꯑꯃ ꯁꯔꯀꯥꯔ ꯑꯁꯤꯅ ꯁꯦꯝꯂꯦ꯫ ꯑꯊꯨꯕ ꯃꯇꯝꯗ ꯁ꯭ꯀꯤꯝ ꯑꯁꯤ ꯂꯥꯎꯊꯣꯛꯂꯒꯅꯤ꯫ ꯃꯔꯨ ꯑꯣꯏꯅ ꯑꯣꯜ ꯑꯦꯖ ꯍꯣꯝꯗ ꯂꯩꯔꯤꯕ ꯑꯍꯜ ꯑꯣꯏꯔꯕꯁꯤꯡꯗ ꯂꯩꯉꯥꯛ ꯑꯁꯤꯅ ꯄꯦꯟꯁꯟ ꯁ꯭ꯀꯤꯝ ꯑꯃꯗꯤ ꯏꯟꯁꯨꯔꯦꯟꯁ ꯁ꯭ꯀꯤꯝ ꯁꯦꯝꯕꯤꯗꯨꯅ ꯈꯨꯗꯣꯡꯆꯥꯕ ꯀꯌꯥ ꯐꯪꯍꯜꯂꯒꯅꯤ꯫ ꯃꯍꯥꯛꯅ ꯃꯈꯥ ꯇꯥꯅ ꯅꯣꯡ ꯍꯦꯛ ꯍꯥꯡꯕꯒ ꯃꯅꯤꯄꯨꯔꯒꯤ ꯃꯔꯨꯑꯣꯏꯕ ꯂꯝꯕꯤꯁꯤꯡ ꯁꯦꯝꯖꯤꯟꯅꯕ ꯁꯔꯀꯥꯔꯅ ꯊꯧꯔꯥꯡ ꯂꯧꯈꯠꯇꯨꯅ ꯂꯩꯔꯦ꯫ ꯒꯚꯔꯟꯃꯦꯟꯠ ꯑꯁꯤꯒꯤ ꯁꯦꯜ ꯊꯨꯝꯒꯤ ꯐꯤꯕꯝꯗ ꯈꯨꯗꯣꯡꯆꯥꯗꯕ ꯂꯩꯕꯅ ꯅꯣꯡꯖꯨ ꯊꯥ ꯃꯔꯛꯇ ꯂꯝꯕꯤ ꯁꯦꯝꯂꯨꯔꯒ ꯑꯃꯨꯛ ꯍꯟꯅ ꯂꯝꯕꯤ ꯁꯦꯝꯕꯗ ꯈꯨꯗꯣꯡꯆꯥꯗꯕ ꯂꯩꯕꯅ ꯅꯣꯡꯖꯨ ꯊꯥ ꯍꯦꯛ ꯂꯣꯏꯕꯒ ꯁꯦꯝꯅꯕ ꯂꯩꯉꯥꯛ ꯑꯁꯤꯅ ꯂꯩꯕꯅꯤ꯫ ꯃꯤꯌꯥꯝꯅꯁꯨ ꯂꯩꯉꯥꯛ ꯑꯁꯤꯅ ꯄꯥꯏꯈꯠꯂꯛꯀꯗꯧꯔꯤꯕ ꯊꯕꯛ ꯊꯧꯔꯝꯁꯤꯡꯗ ꯃꯇꯦꯡ ꯄꯥꯡꯕꯤꯌꯨ ꯍꯥꯏꯈꯤ꯫ ꯄꯥꯂꯟ ꯊꯧꯔꯝ ꯑꯁꯤꯒꯤ ꯃꯄꯨꯡ ꯑꯣꯏꯕ ꯁꯛꯇꯝ ꯑꯃ ꯑꯣꯏꯅ ꯂꯩꯕꯥꯛ ꯁꯤꯟꯕ ꯊꯨꯡꯅ ꯑꯃꯣꯠ ꯑꯀꯥꯏ ꯑꯃꯗꯤ ꯏꯔꯝ ꯅꯂꯥ, ꯂꯝꯕꯤ ꯊꯣꯡ, ꯃꯐꯝ ꯄꯨꯝꯅꯃꯛ ꯂꯨ ꯅꯥꯟꯅ ꯊꯝꯅꯕ ꯖꯥꯇꯤ ꯑꯁꯤꯅ ꯁꯤꯠ ꯁꯦꯡꯗꯣꯛꯏ꯫ ꯉꯁꯤꯁꯨ ꯁꯤꯠ ꯁꯦꯡꯕꯒꯤ ꯊꯕꯛ ꯑꯁꯤ ꯍꯥꯟꯅꯒꯨꯝ ꯄꯥꯡꯊꯣꯛꯂꯤ꯫ ꯂꯨ ꯅꯥꯟꯕ ꯍꯥꯏꯕꯁꯤꯃꯛ ꯃꯍꯥꯠꯃ ꯒꯥꯟꯙꯤ ꯕꯥꯄꯨꯖꯤꯅ ꯄꯥꯝꯖꯔꯝꯕꯅꯤ꯫ ꯀꯅꯥ ꯂꯩꯖꯗ꯭ꯔꯕ, ꯂꯩꯖꯗ꯭ꯔꯕꯤ, ꯃꯆꯥ ꯃꯁꯨ ꯂꯩꯇꯕꯗꯒꯤ ꯑꯣꯔ ꯂꯩꯅ ꯂꯩꯅ ꯃꯆꯥ ꯃꯁꯨꯅ ꯅꯤꯡꯊꯤꯅ ꯇꯧꯕꯤꯗꯕꯗꯒꯤ ꯑꯣꯏꯔꯝꯕ ꯌꯥꯏ꯫ ꯑꯣꯜ ꯑꯦꯖ ꯍꯣꯝꯗ ꯏꯟꯊꯣꯛꯑꯒ ꯂꯩꯕꯗꯧꯅ ꯂꯩꯔꯤꯕ ꯑꯍꯜ ꯑꯣꯏꯔꯕꯁꯤꯡ ꯊꯥ ꯊꯥꯒꯤ ꯃꯤꯅꯤꯃꯝ ꯂꯨꯄꯥ 1,500ꯗꯒꯤ ꯇꯥꯗꯅ ꯐꯪꯍꯟꯕ, ꯗꯤꯁꯑꯦꯕꯜ ꯑꯣꯏꯔꯕꯁꯤꯡꯗꯨ ꯃꯁꯨꯒꯤꯁꯨ ꯑꯩꯈꯣꯏ ꯑꯊꯨꯕ ꯃꯇꯝꯗ ꯃꯁꯤ ꯑꯩꯈꯣꯏ ꯄ꯭ꯔꯣꯕꯦꯕ꯭ꯂꯤ ꯏꯟꯇꯔꯅꯦꯁꯅꯦꯜ ꯗꯤꯁꯑꯦꯕꯜ ꯗꯦꯁ ꯅꯨꯃꯤꯠ ꯑꯗꯨꯋꯥꯏꯗ ꯂꯣꯟꯆ ꯇꯧꯔꯛꯄ ꯌꯥꯏ꯫ ꯃꯍꯥꯠꯃ ꯒꯥꯟꯙꯤꯒꯤ ꯃꯄꯣꯛ ꯅꯨꯃꯤꯠꯀ ꯃꯔꯤ ꯂꯩꯅꯅ ꯚꯥꯔꯠ ꯄꯨꯝꯕꯗ ꯄꯥꯡꯊꯣꯛꯂꯤꯕ ꯅꯦꯁꯅꯦꯜ ꯀ꯭ꯂꯤꯟꯂꯤꯅꯦꯁ ꯗꯦ ꯊꯧꯔꯝ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅꯁꯨ ꯁꯤꯟꯗꯨꯅ ꯀꯪꯒ꯭ꯔꯦꯁ ꯚꯕꯟꯗ ꯄꯥꯡꯊꯣꯛꯈꯤ꯫ ꯊꯧꯔꯝ ꯑꯗꯨꯗ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ, MPCCꯒꯤ ꯄ꯭ꯔꯁꯤꯗꯦꯟꯠ TN Haokip, ꯍꯥꯟꯅꯒꯤ ꯗꯤꯄꯨꯇꯤ ꯆꯤꯐ ꯃꯤꯅꯤꯁꯇꯔ ꯒꯥꯏꯈꯥꯉꯝ, ꯀꯪꯒ꯭ꯔꯦꯁꯀꯤ MLAꯁꯤꯡꯒ ꯂꯣꯏꯅꯅ ꯀꯪꯒ꯭ꯔꯦꯁꯀꯤ ꯀꯔꯃꯤꯁꯤꯡꯅ ꯀꯪꯒ꯭ꯔꯦꯁ ꯚꯕꯟꯗ ꯂꯩꯕ ꯃꯍꯥꯠꯃ ꯒꯥꯟꯙꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯥ ꯑꯁꯤꯒꯤ 6ꯇꯒꯤ ꯏꯟꯗꯤꯌꯥꯅ ꯌꯨꯝꯕꯨ ꯑꯣꯏꯗꯨꯅ ꯄꯥꯡꯊꯣꯛꯀꯗꯧꯔꯤꯕ ꯆꯍꯤ 17 ꯃꯈꯥꯒꯤ ꯐꯤꯐꯥ ꯋꯥꯔꯜ ꯀꯞꯇ ꯏꯟꯗꯤꯌꯥ ꯇꯤꯝꯒꯤ ꯒꯣꯜ ꯀꯤꯄꯔ ꯑꯣꯏꯅ ꯁꯔꯨꯛ ꯌꯥꯔꯤꯕ ꯃꯣꯏꯔꯥꯡ ꯄꯥꯔꯠ 2 ꯐꯤꯋꯥꯃꯨꯡ ꯂꯩꯀꯥꯏꯗꯒꯤ ꯃꯣꯏꯔꯥꯡꯊꯦꯝ ꯙꯤꯔꯥꯖ ꯃꯃꯥ ꯃꯄꯥꯒꯤ ꯑꯄꯥꯝꯕꯒꯤ ꯃꯥꯌꯣꯛꯇ ꯑꯉꯥꯡ ꯑꯣꯏꯔꯤꯉꯩꯗꯒꯤ ꯐꯨꯠꯕꯣꯜ ꯁꯥꯟꯅꯈ꯭ꯔꯕꯁꯨ ꯃꯥꯂꯦꯝꯒꯤ ꯊꯥꯛ ꯌꯧꯔꯛꯄꯗ ꯃꯥꯏ ꯄꯥꯛꯅ ꯂꯩꯕꯥꯛꯀꯤ ꯃꯤꯡꯆꯠ ꯄꯨꯔꯛꯅꯕ ꯑꯄꯣꯛꯄꯤ ꯃꯃꯥꯅ ꯐꯣꯡꯗꯣꯛꯂꯤ꯫ ꯙꯤꯔꯥꯖ ꯃꯣꯏꯔꯥꯡꯊꯦꯝ ꯔꯣꯃꯤꯠ ꯑꯃꯁꯨꯡ ꯃꯣꯏꯔꯥꯡꯊꯦꯝ ꯑꯣꯡꯕꯤ ꯎꯁꯥꯒꯤ ꯃꯆꯥ ꯑꯍꯨꯝꯒꯤ ꯃꯅꯨꯡꯗ ꯅꯨꯄꯤ ꯑꯅꯤꯒꯤ ꯃꯔꯛꯇ ꯅꯥꯏꯇꯣꯝ ꯌꯥꯎꯕ ꯃꯆꯥꯅꯨꯄꯥꯅꯤ꯫ ꯏꯃꯨꯡ ꯃꯅꯨꯡꯒꯤ ꯐꯤꯕꯝ ꯊꯣꯏꯗꯣꯛꯅ ꯅꯨꯡꯉꯥꯏ ꯌꯥꯏꯐꯕ ꯑꯣꯏꯗ꯭ꯔꯕꯁꯨ ꯑꯄꯣꯛꯄꯤ ꯎꯁꯥ ꯃꯣꯏꯔꯥꯡ ꯃ꯭ꯌꯨꯅꯤꯁꯤꯄꯥꯜ ꯀꯥꯎꯟꯁꯤꯜꯗ ꯀꯝꯃ꯭ꯌꯨꯅꯤꯇꯤ ꯑꯣꯔꯒꯅꯥꯏꯖꯦꯁꯟ ꯑꯣꯏꯅ ꯊꯕꯛ ꯃꯆꯥ ꯑꯃ ꯇꯧꯏ꯫ ꯃꯍꯥꯛꯀꯤ ꯑꯄꯣꯛꯄ ꯔꯣꯃꯤꯠ ꯃꯇꯝ ꯃꯇꯝꯒꯤ ꯑꯐꯪꯕ ꯂꯂꯣꯟ ꯏꯇꯤꯛ ꯇꯧꯗꯨꯅ ꯃꯤꯄꯥꯜ ꯇꯥꯡꯗꯅ ꯍꯤꯡꯕ ꯏꯃꯨꯡ ꯑꯃꯗꯤ ꯑꯣꯏꯔꯤ꯫ ꯙꯤꯔꯥꯖꯀꯤ ꯑꯄꯣꯛꯄꯤ ꯎꯁꯥꯅ ISTVꯗ ꯃꯍꯥꯛꯀꯤ ꯃꯆꯥꯅꯨꯄꯥ ꯕ꯭ꯔꯦꯟ ꯌꯥꯝꯅ ꯐꯕ, ꯄꯥꯈꯤꯕ ꯄꯔꯥ ꯀꯥꯎꯒꯟꯗꯕ ꯑꯣꯏꯕꯅ ꯂꯥꯏꯔꯤꯛ ꯅꯤꯡꯊꯤꯅ ꯇꯝꯗꯨꯅ ꯃꯇꯤꯛ ꯆꯥꯕ ꯑꯣꯐꯤꯁꯥꯔ ꯑꯃ ꯑꯣꯏꯕ ꯄꯥꯝꯈꯤ꯫ ꯁ꯭ꯀꯨꯜꯒꯤ ꯁꯨꯇꯤ ꯂꯩꯕ ꯃꯇꯝꯗ ꯂꯣꯟꯅ ꯐꯨꯠꯕꯣꯜ ꯀꯣꯆꯤꯡ ꯌꯥꯎꯕ ꯆꯠꯂꯤ꯫ ꯃꯃꯥ ꯃꯄꯥꯒꯤ ꯑꯄꯥꯝꯕꯒꯤ ꯃꯥꯌꯣꯛꯇ ꯂꯩ ꯍꯥꯏꯗꯨꯅ ꯐꯨꯠꯕꯣꯜ ꯁꯥꯟꯅꯗꯅꯕ ꯕꯨꯠ ꯑꯃ ꯐꯥꯎꯕ ꯂꯩꯕꯤꯈꯤꯗꯦ꯫ ꯃꯕꯣꯛꯅ ꯃꯁꯨꯒꯤ ꯊꯋꯥꯏ ꯌꯥꯎꯖꯕ ꯃꯇꯧꯗ ꯂꯣꯟꯅ ꯕꯨꯠ ꯑꯃ ꯂꯩꯕꯤꯈꯤꯕ ꯑꯗꯨꯅ ꯃꯍꯥꯛꯀꯤ ꯊꯧꯅꯥ ꯍꯥꯞꯈꯤꯕ ꯑꯣꯏꯒꯅꯤ꯫ ꯃꯍꯥꯛꯀꯤ ꯐꯨꯠꯕꯣꯜꯕꯨ ꯄꯥꯝꯖꯕ ꯑꯁꯤ ꯑꯊꯤꯡꯕ ꯄꯤꯕꯒꯤ ꯃꯍꯨꯠꯇ ꯁꯧꯒꯠꯇꯨꯅ ꯅꯦꯁꯅꯦꯜꯒꯤ ꯊꯥꯛꯇ ꯃꯅꯥ ꯀꯌꯥ ꯂꯧꯔꯛꯇꯨꯅ ꯃꯃꯥ ꯃꯄꯥꯒꯤ ꯑꯄꯥꯝꯕꯗꯒꯤ ꯃꯍꯥꯛꯀꯤ ꯑꯅꯤꯡꯕꯅ ꯍꯦꯟꯅ ꯃꯥꯏ ꯄꯥꯛꯂꯦ ꯍꯥꯏꯕ ꯌꯥꯔꯦ꯫ ꯍꯟꯗꯛꯀꯤ ꯋꯥꯔꯜ ꯀꯞ ꯑꯁꯤꯗ ꯃꯅꯤꯄꯨꯔꯒꯤꯗ ꯅꯠꯇꯅ ꯏꯟꯗꯤꯌꯥꯒꯤ ꯃꯤꯡꯆꯠ ꯄꯨꯔꯛꯄ ꯑꯣꯏꯔꯁꯅꯨ ꯍꯥꯏꯈꯤ꯫ ꯃꯥꯁꯦ ꯑꯉꯥꯡ ꯑꯣꯏꯔꯤꯉꯩ ꯃꯍꯩ ꯃꯁꯤꯡꯗꯤ ꯃꯣꯏ ꯃꯆꯤꯟ ꯃꯅꯥꯎ ꯑꯍꯨꯝꯁꯦ ꯃꯥꯅ ꯏꯍꯦꯟ ꯍꯦꯟꯅ ꯂꯥꯏꯔꯤꯛꯁꯦ ꯐꯩꯌꯦ, ꯃꯊꯥꯁꯨ ꯃꯥꯅ ꯈꯔ ꯏꯍꯦꯟ ꯍꯦꯜꯂꯦ꯫ ꯑꯗꯨꯅ ꯑꯩꯅ ꯃꯥꯁꯦ ꯂꯥꯏꯔꯤꯛ ꯑꯣꯏꯅ ꯇꯝꯍꯟꯅꯤꯡꯗꯅꯀꯣ, ꯁꯥꯟꯅꯕꯁꯤꯗ ꯑꯩꯅ ꯁꯨꯡꯄꯥꯝ ꯄꯥꯝꯗꯅ ꯃꯥꯅ ꯁꯥꯟꯅꯒꯦ ꯍꯥꯏꯕꯁꯦ ꯑꯩꯈꯣꯏꯅ ꯁꯨꯡꯌꯥ ꯌꯥꯗꯕ, ꯃꯄꯥꯅꯁꯨ ꯌꯥꯗꯦ, ꯑꯩꯅꯁꯨ ꯌꯥꯗꯕ꯫ ꯑꯗꯩ ꯃꯥꯅ JNVꯁꯦ ꯇꯝꯕ ꯃꯇꯨꯡꯁꯤꯗꯒꯤ ꯃꯥꯒꯤ ꯈ꯭ꯋꯥꯏ ꯑꯍꯥꯟꯕ ꯃꯥꯏ ꯁꯥꯟꯅꯕ ꯍꯦꯛ ꯍꯧꯔꯛꯄ ꯃꯇꯝꯁꯦ, ꯕꯨꯠ ꯑꯃ ꯂꯩꯌꯨ ꯍꯥꯏꯁꯦ ꯑꯩꯈꯣꯏꯅ ꯂꯩꯈꯤꯗꯦꯕ, ꯃꯥ ꯁꯥꯟꯅꯗꯅꯕ ꯍꯥꯏꯅ꯫ ꯕꯨꯠ ꯂꯩꯌꯨ, ꯕꯣꯜ ꯂꯩꯌꯨ ꯍꯥꯏꯕꯁꯦ ꯑꯩꯈꯣꯏꯅ ꯕꯨꯠ ꯂꯩꯈꯤꯗꯦꯕ꯫ ꯌꯥꯗꯕꯅꯤꯅ ꯃꯥꯅ ꯃꯕꯣꯛꯁꯦ ꯂꯩꯈꯤꯗ꯭ꯔꯦ꯫ ꯑꯗꯨ ꯃꯕꯣꯛꯁꯤꯅ ꯈ꯭ꯋꯥꯏ ꯐꯥꯔꯁꯇ ꯃꯥꯒꯤ ꯕꯨꯠ ꯑꯃ ꯂꯩꯈꯤꯕꯁꯦ, ꯕꯣꯜ ꯑꯃꯒ ꯃꯥꯏ ꯃꯕꯣꯛꯁꯤꯅ ꯃꯥꯒꯤ ꯑꯆꯧꯕ ꯃꯉꯣꯟꯗ ꯌꯥꯝꯅ ꯃꯉꯣꯟꯗ ꯁꯞꯄꯣꯔꯠ ꯇꯧꯔꯒ ꯃꯥ ꯁꯥꯟꯅꯍꯜꯂꯝꯕꯅꯦ꯫ ꯀꯩꯅꯣ, ꯑꯩꯈꯣꯏ ꯏꯃꯥ, ꯑꯩꯒꯤ ꯍꯦꯛ ꯄꯣꯛꯄ ꯏꯃꯥꯁꯦ, ꯁꯤꯅ ꯃꯥꯏ ꯕꯣꯜ ꯁꯥꯟꯅꯕꯗꯤ ꯑꯗꯨꯝ ꯃꯥ ꯍꯤꯡꯉꯤ ꯃꯇꯝꯗ ꯃꯥ ꯑꯗꯨꯝ ꯁꯞꯄꯣꯔꯠ ꯇꯧꯋꯤ ꯃꯅꯨꯡꯗ꯫ ꯃꯣꯏ, ꯃꯥꯅ ꯑꯄꯥꯝꯕ ꯈꯨꯗꯤꯡꯃꯛ ꯑꯩꯅ ꯑꯝꯇ ꯂꯩꯗꯦꯕ꯫ ꯑꯩꯒꯤ ꯏꯃꯥꯁꯤꯅ ꯂꯣꯏ ꯂꯩꯌꯦꯕ, ꯃꯔꯝꯗꯤ ꯑꯩꯅ ꯌꯥꯗꯕꯅꯤꯅ ꯑꯩꯉꯣꯟꯗ ꯃꯥꯅ ꯍꯥꯏꯗꯦꯕ꯫ ꯃꯥꯒꯤ ꯃꯈꯨꯔꯥ ꯑꯃ ꯂꯩ, ꯔꯨꯄꯣꯖꯤꯠ ꯍꯥꯏꯗꯅ, ꯀꯥꯎꯟꯁꯤꯂꯔ ꯑꯣꯏꯔꯝꯕ, ꯑꯦꯛꯁ ꯀꯥꯎꯟꯁꯤꯂꯔ ꯑꯣꯏꯕ, ꯑꯗꯨ ꯃꯥꯅꯁꯨ ꯁꯞꯄꯣꯔꯠꯁꯨ ꯇꯧꯏ, ꯑꯗꯨꯒ ꯄꯩꯁꯥ ꯅꯨꯡꯁꯥꯒꯤ ꯃꯇꯥꯡꯗꯁꯨ ꯃꯥꯅ ꯃꯇꯦꯡꯁꯤ ꯌꯥꯝ ꯄꯤꯕꯤ ꯑꯩꯈꯣꯏꯗ꯫ ꯃꯥꯒꯤꯅꯤ ꯍꯥꯏꯔꯒꯗꯤ ꯃꯥꯁꯦ ꯃꯥꯅ ꯑꯄꯥꯝꯕꯗ ꯑꯗꯨꯝ ꯄꯤꯌꯦ꯫ ꯑꯍꯟꯒꯤ ꯑꯄꯥꯝꯕꯁꯨ ꯇꯧꯔꯦ, ꯅꯦꯛꯁ ꯃꯥꯏ ꯑꯄꯥꯝꯕꯁꯨ ꯇꯧꯔꯦ꯫ ꯑꯩꯈꯣꯏꯅ ꯑꯅꯤꯃꯛ ꯇꯧꯕꯅꯤꯅ ꯑꯗꯨꯝ ꯈꯔ ꯑꯗꯨꯝ ꯌꯥꯅꯅꯕ ꯑꯗꯨꯝ ꯇꯧꯔꯦ꯫ ꯃꯥꯅ ꯍꯦꯟꯅ ꯊꯋꯥꯏ ꯌꯥꯎꯗꯅ ꯍꯣꯠꯅꯕꯗ ꯑꯩꯈꯣꯏꯅꯁꯨ ꯃꯉꯣꯟꯗ "ꯅꯪ ꯄꯥꯝꯃꯗꯤ ꯁꯥꯟꯅꯔꯣ" ꯍꯥꯏꯗꯅ ꯑꯗꯨꯝ ꯁꯨꯃꯥꯏꯅ ꯁꯥꯟꯅꯈꯤꯕꯅꯤ꯫ ꯃꯣꯏ ꯃꯅꯤꯄꯨꯔ ꯃꯅꯨꯡꯗ ꯍꯥꯏꯇꯥꯔꯦꯀꯣ, ꯑꯩꯈꯣꯏ ꯏꯆꯥꯅꯨꯄꯥꯁꯤꯅ ꯒꯣꯜ ꯀꯤꯄꯔ ꯑꯣꯏꯔꯛꯄꯁꯦ ꯑꯩ ꯑꯗꯨꯛꯀꯤ ꯃꯇꯤꯛ ꯍꯔꯥꯎꯏ꯫ ꯑꯗꯨ ꯃꯥꯅ ꯍꯣꯠꯅꯖꯕꯒꯤ ꯃꯇꯨꯡ ꯃꯃꯜ ꯐꯪꯖꯕꯅꯦꯅ ꯈꯟꯖꯩ꯫ ꯃꯥꯅ ꯍꯣꯠꯅꯖꯕ, ꯃꯥꯅ ꯄꯥꯝꯖꯕ ꯃꯁꯥꯟꯅꯗꯣ ꯑꯗꯨꯒꯤ ꯐꯪ ꯌꯥꯝ ꯍꯔꯥꯎꯋꯦ ꯑꯩꯁꯨ꯫ ꯏꯁꯣꯔꯅꯁꯨ ꯆꯥꯟꯗꯅꯀꯣ, ꯃꯥꯅ ꯍꯣꯠꯅꯖꯕꯁꯤꯒꯤ ꯃꯥꯅ ꯇꯧꯕ ꯈꯨꯗꯤꯡꯃꯛꯇ ꯀꯩꯅꯣ ꯇꯧꯒꯅꯤꯁꯨ ꯈꯜꯂꯦ ꯑꯩꯅ꯫ ꯙꯤꯔꯖꯀꯤ ꯄꯣꯛꯃꯤꯟꯅꯕꯤ ꯃꯆꯜꯅ ꯂꯥꯏꯔꯤꯛ ꯄꯥꯕ ꯃꯇꯝꯗꯒꯤ ꯉꯥꯏꯍꯥꯛ ꯉꯥꯏꯍꯥꯛ ꯍꯨꯔꯥꯜꯂꯒ ꯃꯍꯥꯛꯀꯤ ꯃꯕꯨꯡꯅ ꯃꯃꯥ ꯃꯄꯥ ꯂꯩꯇ꯭ꯔꯤꯉꯩ ꯇꯥꯟꯖꯥ ꯌꯦꯡꯗꯨꯅ ꯐꯨꯠꯕꯣꯜ ꯄ꯭ꯔꯦꯛꯇꯤꯁ ꯇꯧꯔꯛꯈꯤ꯫ ꯃꯍꯥꯛꯀꯤ ꯕꯨꯠ ꯑꯃꯇꯪ ꯂꯩꯕꯤꯅꯕ ꯍꯥꯏꯕ ꯃꯇꯝꯗ ꯃꯃꯥ ꯃꯄꯥꯅ ꯂꯩꯈꯤꯗꯕꯗ ꯃꯕꯨꯡꯅ ꯅꯨꯡꯉꯥꯏꯈꯤꯗꯕꯁꯤꯡ ꯇꯝꯂꯗꯨꯅ ꯉꯁꯤꯗꯤ ꯃꯥꯂꯦꯝꯒꯤ ꯁꯥꯟꯅꯔꯣꯏꯁꯤꯡꯒꯤ ꯃꯔꯛꯇ ꯇꯤꯟꯕ ꯐꯪꯂꯤꯕ ꯑꯁꯤ ꯃꯕꯣꯛꯅ ꯕꯨꯠ ꯑꯃ ꯂꯩꯈꯤꯕ ꯑꯗꯨꯅꯅꯤ ꯍꯥꯏꯈꯤ꯫ ꯑꯗꯩꯁꯨ ꯐꯨꯠꯕꯣꯜ ꯄꯥꯝꯕ, ꯑꯗꯒꯤ ꯃꯃꯥꯒ ꯕꯕꯥꯒꯅ ꯌꯥꯗꯕꯗ ꯁꯨꯇꯤ ꯂꯩꯕꯒꯨꯝꯕꯁꯦ, ꯑꯗꯨꯗ ꯑꯩꯈꯣꯏꯗ ꯍꯥꯏꯗꯤ ꯍꯥꯏꯐꯦꯠꯇꯪꯗꯤ ꯈꯪꯍꯜꯂꯝꯃꯒ ꯁꯟꯗꯦꯒꯨꯝꯕꯗ ꯑꯗꯨꯝ ꯌꯥꯎꯋꯦ ꯄ꯭ꯔꯦꯛꯇꯤꯁ ꯇꯧꯕ ꯈꯣꯠꯄ꯫ ꯇꯨꯃꯤꯟ ꯇꯨꯃꯤꯟꯅ ꯌꯥꯎꯋꯦ꯫ ꯍꯥꯏꯗꯤ ꯑꯩꯈꯣꯏ ꯃꯃꯥꯒ ꯕꯕꯥꯒꯅ ꯄꯥꯝꯗꯦꯕ ꯐꯨꯠꯕꯣꯜ ꯁꯥꯟꯅꯕꯁꯦ꯫ ꯕꯨꯠ ꯂꯩꯌꯣ ꯍꯥꯏꯕ ꯐꯥꯎꯗ ꯌꯥꯈꯤꯗꯦ꯫ ꯑꯗꯨꯗ ꯑꯩꯈꯣꯏ ꯗꯗꯥꯗꯁꯨ ꯅꯠꯇꯅ ꯑꯇꯣꯞꯄ ꯗꯗꯥꯁꯤꯡꯗꯁꯨ ꯂꯣꯏꯅ ꯍꯥꯏꯅꯤꯡꯉꯦ, ꯃꯥꯏ ꯄꯥꯛꯄ ꯑꯣꯏꯕꯤꯌꯨ, ꯀꯟꯅ ꯍꯣꯠꯅꯔꯒ ꯄꯨꯂꯞꯅ ꯑꯃꯠꯇ ꯑꯣꯏꯅ ꯃꯣꯏ ꯃꯥꯏ ꯄꯥꯛꯄ ꯄꯨꯔꯛꯄ ꯑꯣꯏꯁꯅꯨꯅ ꯍꯥꯏꯅꯤꯡꯉꯤ꯫ ꯂꯩꯀꯥꯏꯒꯤ ꯁꯥꯟꯅꯔꯣꯏꯁꯤꯡ ꯌꯣꯛꯈꯠꯂꯤꯕ ꯀꯦ ꯖꯨꯒꯤꯟꯅ ꯙꯤꯔꯖ ꯄꯤꯛꯂꯤꯉꯩꯗꯒꯤ ꯍꯧꯅ ꯀꯤꯄꯔ ꯑꯣꯏꯅ ꯌꯥꯝꯅ ꯄꯥꯝꯖꯅ ꯍꯧꯔꯛꯈꯤꯕ ꯁꯥꯟꯅꯔꯣꯏꯅꯤ꯫ ꯃꯍꯥꯛꯅ ꯕꯣꯜ ꯄꯥꯝꯖꯕ ꯑꯁꯤꯅ ꯋꯥꯔꯜ ꯀꯞꯀꯤ ꯐꯝꯕꯥꯛ ꯑꯁꯤ ꯌꯧꯔꯛꯄ ꯉꯝꯈꯤꯕꯅꯤ꯫ ꯁꯦꯅꯤꯌꯔ ꯋꯥꯔꯜ ꯀꯞꯇꯁꯨ ꯁꯣꯏꯗꯅ ꯁꯔꯨꯛ ꯌꯥꯕ ꯉꯝꯒꯅꯤ ꯍꯥꯏꯈꯤ꯫ ꯃꯥ ꯃꯁꯥꯅ ꯑꯗꯨꯝ ꯄꯤꯛꯏꯉꯩꯗꯤ ꯃꯉꯣꯟꯗ ꯄꯥꯝꯖꯕ ꯑꯃ ꯑꯗꯨꯝ ꯌꯥꯎꯔꯦ꯫ ꯃꯥꯁꯤ ꯀꯤꯄꯔꯗ ꯃꯥ ꯄꯥꯝꯖꯩ ꯃꯁꯥꯅ꯫ ꯃꯥ ꯃꯁꯥꯅꯁꯨ ꯈꯟꯕ꯭ꯔꯥ ꯈꯪꯗꯦ, ꯃꯥ ꯍꯥꯏꯗꯣ ꯃꯥ ꯃꯁꯥꯅ ꯑꯗꯨꯝ ꯃꯥ ꯊꯣꯛꯀꯥꯟꯗ ꯑꯗꯨ ꯑꯇꯩ ꯁꯥꯟꯅꯒꯦ ꯍꯥꯏꯗꯤ ꯃꯥꯗꯤ ꯀꯤꯄꯔ ꯑꯣꯏꯅ ꯑꯩꯈꯣꯏꯅꯁꯨ ꯍꯥꯏꯔꯦ, ꯅꯪ ꯍꯥꯏꯁꯨ ꯌꯥꯏ, ꯀꯤꯄꯔ ꯑꯣꯏ ꯑꯗꯨꯝ ꯍꯥꯏꯀꯣ꯫ ꯑꯗꯨꯝ ꯃꯥ ꯃꯁꯥꯅꯁꯨ ꯑꯗꯨꯝ ꯍꯥꯏꯕꯅꯦ, ꯑꯩꯈꯣꯏꯅ ꯍꯥꯏꯕ ꯅꯠꯇꯦ꯫ ꯃꯥ ꯃꯁꯥꯅꯁꯨ ꯀꯤꯄꯔꯁꯤ ꯑꯗꯨꯝ ꯄꯥꯝꯖꯅ ꯑꯗꯨꯝ ꯊꯣꯛꯂꯛꯑꯦ꯫ ꯑꯗꯨꯅ ꯃꯥꯒꯤ ꯋꯥꯈꯜꯂꯣꯟꯗꯁꯨ ꯁꯤ ꯑꯗꯨꯝ ꯁꯥꯟꯅꯒꯦꯅ ꯃꯥ ꯑꯗꯨꯝ ꯈꯜꯂꯦꯕ ꯑꯗꯨꯝ꯫ ꯑꯗꯨꯅ ꯃꯥꯅ ꯃꯥꯒꯤꯗꯤ ꯇꯣꯉꯥꯟꯅ ꯑꯗꯨꯝ ꯑꯩꯈꯣꯏꯅ ꯁꯤꯟꯕ ꯉꯥꯛꯁꯨ ꯅꯠꯇꯦ, ꯁꯤꯗꯤ ꯃꯁꯥꯒꯤ ꯑꯄꯥꯝꯕꯅꯦ ꯇꯁꯦꯡꯅ ꯍꯥꯏꯇꯥꯔꯗꯤ ꯒꯣꯜ ꯀꯤꯄꯤꯡꯁꯤꯗꯤ ꯃꯥꯅ ꯄꯥꯝꯖꯩ꯫ ꯐꯨꯠꯕꯣꯜꯒꯤ ꯀꯣꯆ ꯈ꯭ꯋꯥꯏꯔꯝꯕꯝ ꯁꯨꯔꯦꯟꯗ꯭ꯔꯣꯅ ꯂꯝꯗꯝ ꯑꯁꯤꯒꯤ ꯑꯍꯥꯟꯕ ꯆꯍꯤ 17 ꯃꯈꯥꯒꯤ ꯋꯥꯔꯜ ꯀꯞꯇ ꯌꯥꯎꯕ ꯐꯪꯕꯗ ꯅꯠꯇꯅ ꯀꯞ ꯑꯁꯤꯗ ꯃꯍꯥꯛꯀꯤ ꯗꯤꯐꯦꯟꯁꯅ ꯏꯟꯗꯤꯌꯥ ꯇꯤꯝꯅ ꯁꯣꯏꯗꯅ ꯃꯥꯏ ꯄꯥꯛꯄ ꯄꯨꯔꯛꯀꯅꯤ ꯍꯥꯏꯈꯤ꯫ ꯊꯣꯏꯕꯗꯤ ꯑꯩꯈꯣꯏꯅ ꯃꯤ ꯈꯨꯗꯤꯡꯃꯛ ꯂꯣꯏ ꯄꯥꯝꯒꯅꯤ, ꯑꯩꯈꯣꯏꯒꯤ ꯏꯟꯗꯤꯌꯥꯟ ꯄꯨꯝꯅꯃꯛꯅꯀꯣ, ꯃꯅꯤꯄꯨꯔ ꯄꯨꯝꯅꯃꯛꯅ, ꯑꯩꯈꯣꯏ ꯂꯩꯀꯥꯏ ꯑꯃꯨꯛꯀꯁꯨ ꯍꯦꯟꯅ ꯑꯃꯨꯛ ꯄꯥꯝꯗꯣꯏꯅꯤ꯫ ꯃꯥꯅ ꯑꯩꯈꯣꯏꯒꯤ ꯁꯥꯟꯅꯕꯁꯤꯗꯗꯤ ꯌꯥꯝ ꯐꯖꯕ ꯃꯪꯒꯣꯜ ꯑꯣꯏꯕ, ꯃꯥꯅ ꯁꯦꯞ ꯇꯧꯕꯀꯣ, ꯃꯥꯅ ꯁꯦꯞ ꯇꯧꯔꯤꯈꯩ ꯑꯩꯈꯣꯏꯗ ꯒꯣꯜ ꯆꯜꯍꯟꯗ꯭ꯔꯤꯈꯩ ꯑꯩꯈꯣꯏ ꯄꯣꯔꯣꯏꯗꯣꯏꯅꯤ꯫ ꯑꯗꯨꯗꯨꯅ ꯃꯗꯨꯃꯗꯤ ꯏꯁꯣꯔꯅꯁꯨ ꯃꯗꯨꯃ ꯃꯉꯣꯟꯗ ꯃꯥꯒꯤ ꯂꯛꯇꯨꯁꯨ ꯄꯤꯕꯤꯔꯁꯅꯨ, ꯑꯗꯨꯒ ꯃꯥꯅ ꯐꯖꯅ ꯄꯔꯐꯣꯔꯃꯦꯟꯁ ꯄꯤꯕ, ꯑꯗꯨꯅꯦ ꯑꯩꯅ ꯈ꯭ꯋꯥꯏꯗꯒꯤ ꯄꯥꯝꯖꯔꯤꯁꯦ꯫ ꯑꯗꯨꯒ ꯑꯩꯅ ꯄꯥꯝꯕꯗꯤ ꯃꯥꯒꯤ ꯁꯣꯛꯄꯟꯗꯕ, ꯍꯥꯏꯗꯤ ꯐꯖꯅ ꯃꯌꯥꯝꯒꯤ ꯃꯃꯥꯡꯗ ꯃꯥꯒꯤ ꯄꯔꯐꯣꯔꯃꯦꯟꯁꯁꯦ ꯐꯖꯅ ꯄꯤꯕꯗꯨꯅꯦꯕ ꯑꯩꯅ ꯈ꯭ꯋꯥꯏꯗꯒꯤ ꯄꯥꯝꯖꯕ꯫ ꯆꯩꯔꯛ ꯑꯁꯤꯗ ꯏꯟꯗꯤꯌꯥꯒꯤ ꯇꯤꯝꯗ ꯒꯣꯜ ꯀꯤꯄꯔ ꯑꯣꯏꯅ ꯁꯔꯨꯛ ꯌꯥꯔꯤꯕ ꯙꯤꯔꯖ ꯃꯣꯏꯔꯥꯡꯊꯦꯝ ꯑꯃꯁꯨꯡ ꯑꯇꯩ ꯁꯥꯟꯅꯔꯣꯏꯁꯤꯡꯕꯨ ꯄꯨꯛꯅꯤꯡ ꯊꯧꯒꯠꯄ ꯑꯣꯏꯅ ꯃꯣꯏꯔꯥꯡ ꯃ꯭ꯌꯨꯅꯤꯁꯤꯄꯥꯜ ꯀꯥꯎꯟꯁꯤꯜꯒꯤ ꯃꯐꯝ ꯀꯌꯥꯗ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯅ ꯁꯥꯟꯅꯔꯣꯏ ꯅꯤꯄꯥꯟꯒꯤ ꯐꯣꯇꯣ ꯌꯥꯎꯕ ꯕꯦꯅꯔꯁꯤꯡ ꯊꯦꯠꯇꯨꯅ ꯄꯨꯛꯅꯤꯡ ꯊꯧꯒꯠꯈ꯭ꯔꯦ꯫ ꯐ꯭ꯔꯟꯠꯀꯤ ꯃꯥꯏꯀꯩꯗꯒꯤ ꯙꯤꯔꯖ ꯃꯣꯏꯔꯥꯡꯊꯦꯝꯒꯤ ꯏꯃꯨꯡꯗ ꯂꯨꯄꯥ 30,000ꯒꯤ ꯃꯇꯦꯡꯁꯨ ꯄꯥꯡꯈ꯭ꯔꯦ꯫ ꯄ꯭ꯔꯣꯒ꯭ꯔꯦꯁꯤꯚ ꯐ꯭ꯔꯟꯠꯀꯤ ꯄ꯭ꯔꯁꯤꯗꯦꯟꯠ ꯎꯠꯇꯝ ꯀꯨꯃꯥꯔꯅ ꯙꯤꯔꯖꯄꯨ ꯄꯨꯛꯅꯤꯡ ꯊꯧꯒꯠꯄ ꯑꯣꯏꯅ ꯑꯉꯝꯕ ꯁꯦꯟꯐꯝ ꯈꯔ ꯏꯃꯨꯡ ꯃꯅꯨꯡꯗ ꯁꯤꯟꯅꯕꯅꯤ꯫ ꯃꯈꯥ ꯇꯥꯅ ꯐ꯭ꯔꯟꯠ ꯑꯁꯤꯅ ꯙꯤꯔꯖꯀꯤꯗꯃꯛ ꯄꯥꯡꯕ ꯌꯥꯕ ꯃꯇꯦꯡ ꯄꯥꯡꯒꯅꯤ꯫ ꯃꯅꯤꯄꯨꯔꯒꯤ ꯁꯥꯟꯅꯔꯣꯏ ꯅꯤꯄꯥꯟ ꯌꯥꯎꯕ ꯏꯟꯗꯤꯌꯥꯒꯤ ꯇꯤꯝꯅ ꯃꯥꯏ ꯄꯥꯛꯄ ꯑꯣꯏꯔꯁꯅꯨ ꯍꯥꯏꯔꯤ꯫ ꯂꯥꯛꯀꯗꯧꯔꯤꯕ ꯐꯤꯐꯥ ꯑꯟꯗꯔ 17ꯒꯤ ꯄꯣꯁꯇꯔ ꯀꯦꯝꯄꯦꯟꯁꯤꯗ ꯃꯣꯏꯔꯥꯡꯗꯒꯤ ꯒꯣꯜ ꯀꯤꯄꯔ ꯙꯤꯔꯖ ꯃꯣꯏꯔꯥꯡꯊꯦꯝꯒꯤ ꯑꯩꯈꯣꯏ ꯌꯥꯎꯕꯁꯤꯒꯤꯗꯃꯛꯇꯁꯨ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯅ ꯑꯩꯈꯣꯏ ꯁꯤꯒꯨꯝꯕ ꯄꯣꯁꯇꯔ ꯀꯦꯝꯄꯦꯟꯁꯤꯃ ꯄꯥꯡꯊꯣꯛꯄꯒ ꯂꯣꯏꯅꯅ ꯉꯁꯤ ꯑꯩꯈꯣꯏꯅ ꯑꯩꯈꯣꯏꯒꯤ ꯙꯤꯔꯖꯀꯤ ꯃꯃꯥ ꯑꯄꯣꯛꯄꯤꯗ ꯑꯩꯈꯣꯏꯅ ꯙꯤꯔꯖꯀꯤ ꯃꯥꯒꯤ ꯐꯨꯠꯕꯣꯜ ꯃꯦꯠꯁꯁꯤꯒꯤꯗꯃꯛꯇ ꯆꯠꯊꯣꯛ ꯆꯠꯁꯤꯟꯗ ꯑꯩꯈꯣꯏꯅ ꯃꯥꯒꯤ ꯌꯦꯡꯕ ꯉꯝꯖꯅꯕ ꯐꯦꯃꯤꯂꯤꯗ ꯑꯩꯈꯣꯏꯅ ꯉꯝꯖꯕ ꯂꯨꯄꯥ 30,000 ꯈꯛꯇꯪ ꯑꯩꯈꯣꯏꯅ ꯉꯁꯤ ꯄꯤꯖꯕꯅꯤ꯫ ꯍꯧꯖꯤꯛ ꯃꯅꯤꯄꯨꯔꯗꯒꯤ ꯁꯥꯟꯅꯔꯣꯏ ꯅꯤꯄꯥꯟꯅ ꯏꯟꯗꯤꯌꯥꯒꯤ ꯃꯍꯨꯠ ꯁꯤꯜꯂꯒ ꯑꯟꯗꯔ 17 ꯐꯤꯐꯥꯁꯤꯗ ꯑꯩꯈꯣꯏꯒꯤ ꯐꯨꯠꯕꯣꯜ ꯁꯥꯟꯅꯕ ꯃꯦꯠꯁ ꯑꯁꯤꯗ ꯚꯥꯔꯠꯀꯤ ꯑꯣꯏꯅ ꯑꯩꯈꯣꯏꯅ ꯃꯥꯏ ꯄꯥꯛꯄ ꯃꯇꯝꯗ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯃꯥꯏꯀꯩꯗꯒꯤ ꯍꯥꯏꯔꯤꯕ ꯄ꯭ꯂꯦꯌꯔꯁꯤꯡꯁꯤꯅ ꯁꯥꯟꯅꯕ ꯃꯇꯝꯗ ꯃꯈꯣꯏꯕꯨ ꯊꯣꯏꯗ ꯉꯥꯝꯗꯅ, ꯇꯦꯛꯇ ꯉꯥꯝꯗꯅ ꯑꯩꯈꯣꯏ ꯃꯅꯤꯄꯨꯔꯒꯤ ꯅꯠꯇꯅ ꯚꯥꯔꯠꯀꯤꯗ ꯃꯤꯡꯆꯠ ꯄꯨꯔꯛꯄ ꯑꯣꯏꯁꯅꯨ ꯍꯥꯏꯅ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯃꯥꯏꯀꯩꯗꯒꯤ ꯑꯩꯈꯣꯏꯒꯤ ꯋꯤꯁ ꯑꯃꯁꯨ ꯄꯤꯖꯔꯤ꯫ ꯊꯥ ꯑꯁꯤꯒꯤ 6ꯇꯒꯤ ꯍꯧꯒꯗꯧꯔꯤꯕ ꯆꯍꯤ 17 ꯃꯈꯥꯒꯤ ꯐꯤꯐꯥ ꯋꯥꯔꯜ ꯀꯞ ꯐꯨꯠꯕꯣꯜꯗ ꯁꯔꯨꯛ ꯌꯥꯔꯤꯕ ꯊꯥꯡꯃꯩꯕꯟ ꯈꯨꯌꯥꯊꯣꯡ ꯄꯣꯂꯦꯝ ꯂꯩꯀꯥꯏꯗꯒꯤ ꯁꯥꯟꯅꯔꯣꯏ ꯊꯥꯡꯖꯝ ꯕꯣꯔꯤꯁ, ꯑꯄꯣꯛꯄ ꯆꯤ.ꯑꯦꯁ. ꯃꯍꯦꯁ ꯑꯃꯗꯤ ꯈꯨꯃꯟꯊꯦꯝ ꯅꯤꯡꯊꯣꯏꯉꯥꯟꯕ, ꯑꯄꯣꯛꯄ ꯂꯩꯈꯤꯗ꯭ꯔꯕ ꯃꯪꯂꯦꯝꯕꯒꯤ ꯏꯃꯨꯡ ꯃꯅꯨꯡꯗ ꯉꯁꯤ ꯊꯥꯡꯃꯩꯕꯟ ꯀꯦꯟꯗ꯭ꯔꯒꯤ ꯃꯅꯨꯡꯗ ꯂꯩꯕ ꯋꯥꯔꯗ ꯅꯝꯕꯔ 3ꯒꯤ ꯀꯣꯔꯄꯣꯔꯦꯇꯔ ꯍꯤꯖꯝ ꯅ꯭ꯌꯨꯇꯟ ꯆꯟꯗ꯭ꯔꯅ ꯁꯦꯜꯒꯤ ꯃꯇꯦꯡ ꯄꯤꯗꯨꯅ ꯁꯥꯟꯅꯔꯣꯏ ꯑꯅꯤ ꯑꯁꯤꯗ ꯚꯥꯔꯠ ꯑꯃꯗꯤ ꯏꯃꯥ ꯂꯩꯕꯥꯛꯀꯤ ꯃꯅꯤꯄꯨꯔꯒꯤ ꯃꯤꯡꯆꯠ ꯄꯨꯔꯛꯅꯕ ꯄꯨꯛꯅꯤꯡ ꯊꯧꯒꯠꯈ꯭ꯔꯦ꯫ ꯍꯤꯖꯝ ꯅ꯭ꯌꯨꯇꯟ ꯆꯟꯗ꯭ꯔꯅ ꯃꯍꯥꯛꯀꯤ ꯋꯥꯔꯗ ꯅꯝꯕꯔ 3ꯒꯤ ꯃꯅꯨꯡꯗ ꯂꯩꯕ ꯁꯥꯟꯅꯔꯣꯏ ꯑꯅꯤ ꯑꯁꯤꯒꯤ ꯏꯃꯨꯡ ꯃꯅꯨꯡꯗ ꯊꯥ ꯈꯨꯗꯤꯡꯒꯤ ꯀꯦꯔꯣꯁꯤꯟ ꯂꯤꯇꯔ 10 10 ꯂꯦꯝꯅ ꯄꯤꯕꯗ ꯅꯠꯇꯅ ꯃꯍꯥꯛꯀꯤ ꯃꯥꯏꯀꯩꯗꯒꯤ ꯁꯥꯟꯅꯔꯣꯏ ꯑꯁꯤꯒꯤ ꯇꯨꯡꯒꯤ ꯄꯨꯟꯁꯤꯗ ꯑꯉꯝꯕ ꯊꯥꯛꯇ ꯃꯇꯦꯡ ꯄꯥꯡꯒꯅꯤ꯫ ꯏꯟꯗꯤꯌꯥꯒꯤ ꯃꯍꯨꯠ ꯁꯤꯟꯗꯨꯅ ꯁꯥꯟꯅꯒꯗꯧꯔꯤꯕ ꯋꯥꯔꯜ ꯀꯞ ꯑꯁꯤꯗ ꯃꯅꯤꯄꯨꯔꯗꯒꯤ ꯁꯥꯟꯅꯔꯣꯏ ꯅꯤꯄꯥꯟꯅ ꯃꯥꯏ ꯄꯥꯛꯄ ꯑꯣꯏꯔꯁꯅꯨ ꯍꯥꯏꯅ ꯌꯥꯏꯐ ꯃꯪꯒꯜꯁꯨ ꯄꯤꯈꯤ꯫ ꯇꯨꯡꯗ ꯍꯧꯔꯛꯂꯤꯕ ꯁꯥꯟꯅꯔꯣꯏ ꯏꯆꯥꯁꯤꯡ ꯑꯁꯤꯅ ꯃꯅꯤꯄꯨꯔꯒꯤ ꯁꯛ ꯇꯥꯛꯏꯕ, ꯚꯥꯔꯠꯕꯔꯁꯒꯤ ꯁꯛ ꯇꯥꯛꯏꯕꯅꯤꯅ ꯃꯈꯣꯏꯅ ꯍꯌꯦꯡ ꯆꯞ ꯆꯥꯕ ꯐꯤꯔꯦꯞ ꯑꯃ ꯂꯦꯞꯄ ꯉꯝꯅꯕꯒꯤꯗꯃꯛꯇ ꯆꯞ ꯆꯥꯕ ꯃꯁꯥꯒ ꯆꯥꯟꯅꯕ ꯊꯕꯛ ꯑꯃ ꯄꯤꯅꯤꯡꯕꯒꯤ ꯑꯄꯥꯝꯕ ꯑꯩꯅ ꯐꯣꯡꯗꯣꯛꯆꯔꯤ꯫ ꯃꯇꯝ ꯆꯨꯞꯄꯗ ꯋꯥꯔꯗ ꯅꯝꯕꯔ 3ꯒꯤ ꯀꯣꯔꯄꯣꯔꯦꯇꯔ ꯑꯃ ꯑꯣꯏꯅ ꯑꯩꯅ ꯊꯥꯏꯃꯟꯒꯤꯗꯃꯛꯇ ꯂꯦꯞꯆꯒꯅꯤ꯫ ꯃꯔꯨꯑꯣꯏꯅ ꯑꯩꯒꯤ ꯁꯥꯏꯠꯇꯒꯤꯁꯨ ꯑꯩꯅ ꯑꯉꯝꯕ ꯑꯦꯅꯤ ꯁꯤꯒꯨꯝꯕ ꯊꯣꯛꯂꯛꯄ ꯊꯧꯗꯣꯛ ꯋꯥꯊꯣꯛ ꯈꯨꯗꯤꯡꯃꯛꯇ ꯏꯆꯥꯁꯤꯡꯒꯤꯗꯃꯛꯇ, ꯄ꯭ꯂꯦꯌꯔꯁꯤꯡꯒꯤꯗꯃꯛꯇ ꯑꯩꯅ ꯑꯉꯝꯕ ꯃꯇꯦꯡ ꯄꯥꯡꯅꯕ ꯁꯦꯝ ꯁꯥꯗꯨꯅ ꯂꯩꯖꯩ꯫ ꯑꯦꯖꯨꯀꯦꯁꯟ ꯗꯤꯄꯥꯔꯠꯃꯦꯟꯠꯅ ꯁꯤꯟꯗꯨꯅ ꯁꯦꯞꯇꯦꯝꯕꯔ 15ꯗꯒꯤ ꯆꯠꯊꯔꯛꯂꯤꯕ ꯁ꯭ꯋꯥꯁꯇꯥ ꯍꯤ ꯁꯦꯋꯥ ꯀꯦꯝꯄꯦꯟ ꯁ꯭ꯀꯨꯜꯁꯤꯡꯒꯤ ꯑꯣꯏꯅꯗꯤ ꯃꯈꯥ ꯇꯥꯅ ꯆꯠꯊꯈꯤꯒꯅꯤ ꯍꯥꯏꯔꯤ꯫ ꯉꯁꯤ ꯂꯝꯐꯦꯜꯄꯥꯠꯇ ꯂꯩꯕ ꯗꯥꯏꯔꯦꯛꯇꯣꯔꯦꯠꯀꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝ ꯑꯃꯗ ꯑꯦꯖꯨꯀꯦꯁꯟ ꯃꯤꯅꯤꯁꯇꯔ Ch. ꯔꯥꯙꯦꯁ꯭ꯌꯥꯝꯅ ꯏꯟꯗꯤꯌꯥ ꯒꯚꯔꯟꯃꯦꯟꯠꯀꯤ ꯏꯟꯁꯇ꯭ꯔꯛꯁꯟ ꯑꯃꯒꯤ ꯃꯈꯥꯗ ꯄꯥꯡꯊꯣꯛꯇꯨꯅ ꯂꯥꯛꯂꯤꯕ ꯀꯦꯝꯄꯦꯟ ꯑꯁꯤ ꯃꯇꯝ ꯀꯨꯏꯅ ꯀꯥꯏꯊꯣꯛꯇꯨꯅ ꯂꯩꯔꯛꯂꯕ ꯂꯨ ꯅꯥꯟꯕꯒꯤ ꯊꯕꯛ ꯑꯃꯨꯛ ꯍꯟꯅ ꯍꯧꯅꯅ ꯅꯤꯡꯁꯤꯡꯍꯜꯂꯤ꯫ ꯃꯁꯤꯅ ꯍꯥꯏꯅꯤꯡꯗꯅ ꯂꯩꯔꯝꯕ ꯀꯌꯥ ꯍꯥꯏꯅꯤꯡꯍꯟꯗꯨꯅ ꯏꯁꯥꯅ ꯑꯅꯧꯕ ꯏꯅꯣꯠ ꯑꯃꯁꯨ ꯍꯥꯞꯂꯤ꯫ ꯑꯀꯣꯏꯕꯒꯤ ꯐꯤꯕꯝ ꯂꯨ ꯅꯥꯟꯅ ꯂꯩꯍꯟꯕꯇ ꯅꯠꯇꯅ ꯑꯩꯈꯣꯏꯒꯤ ꯄꯨꯛꯅꯤꯡ ꯋꯥꯈꯜ ꯑꯃꯗꯤ ꯍꯛꯆꯥꯡꯁꯨ ꯇꯔꯨ ꯇꯅꯥꯟꯅ ꯊꯝꯕꯒꯤ ꯃꯊꯧ ꯇꯥꯏ꯫ ꯑꯁꯤꯒꯨꯝꯕ ꯂꯨ ꯅꯥꯟꯕꯒꯤ ꯍꯩꯅꯕꯤ ꯑꯁꯤ ꯊꯝꯅꯅꯕ ꯁ꯭ꯀꯨꯜꯁꯤꯡꯒꯤ ꯑꯣꯏꯅꯗꯤ ꯃꯈꯥ ꯇꯥꯅ ꯑꯗꯨꯃꯛ ꯆꯠꯊꯈꯤꯒꯅꯤ ꯍꯥꯏꯈꯤ꯫ ꯉꯁꯤꯒꯤ ꯊꯧꯔꯝ ꯑꯗꯨꯗ ꯄ꯭ꯔꯤꯟꯁꯤꯄꯥꯜ ꯁꯦꯀ꯭ꯔꯦꯇꯔꯤ ꯖꯣꯁꯤ, ꯗꯥꯏꯔꯦꯛꯇꯔ Ch. ꯀꯤꯔꯟꯁꯨ ꯁꯔꯨꯛ ꯌꯥꯈꯤ꯫ ꯂꯨ ꯅꯥꯟꯕ ꯍꯥꯏꯕꯁꯤꯗ ꯅꯣꯠ ꯑꯣꯟꯂꯤ ꯁꯔꯥꯎꯟꯗꯤꯡ ꯈꯛꯇ ꯅꯥꯟꯕ ꯅꯠꯇꯕ, ꯑꯩꯈꯣꯏ ꯃꯤꯑꯣꯏꯕ ꯑꯩꯈꯣꯏꯁꯨ ꯑꯩꯈꯣꯏ ꯍꯛꯆꯥꯡ ꯈꯛꯇ ꯅꯥꯟꯕ ꯅꯠꯇꯕ, ꯕꯣꯠ ꯑꯩꯈꯣꯏꯒꯤ ꯃꯥꯏꯟ ꯑꯦꯟ ꯕꯣꯗꯤ, ꯑꯗꯨꯒ ꯅꯣꯠ ꯑꯣꯟꯂꯤ ꯃꯥꯏꯟ, ꯑꯩꯈꯣꯏꯒꯤ ꯊꯃꯣꯏꯁꯨ, ꯋꯥꯈꯜꯁꯨ, ꯍꯛꯆꯥꯡꯁꯨ ꯂꯣꯏꯅ ꯅꯥꯟꯕ ꯗꯔꯀꯥꯔ ꯂꯩꯌꯦꯕ꯫ ꯑꯗꯨ ꯍꯛꯆꯥꯡ ꯅꯥꯟꯕ ꯈꯛꯇ ꯅꯠꯇꯕ, ꯋꯥꯈꯜ ꯅꯥꯟꯗ꯭ꯔꯒꯗꯤ, ꯄꯣꯖꯤꯇꯤꯚ ꯑꯣꯏꯗ꯭ꯔꯒꯗꯤ, ꯑꯀꯣꯏꯕꯗ ꯂꯩꯔꯤꯕ ꯄꯣꯠꯁꯤ ꯇꯔꯥ ꯅꯥꯟꯕ ꯌꯥꯏ꯫ ꯑꯩꯈꯣꯏꯒꯤ ꯃꯟꯗꯤꯔꯗ ꯂꯩꯕ ꯄꯨꯔꯣꯍꯤꯠ ꯄꯟꯗꯤꯠ ꯑꯃꯅ ꯅꯥꯟꯅ ꯃꯟꯗꯤꯔꯗꯨ ꯅꯥꯟꯅꯗꯤ ꯂꯩꯔꯦ, ꯃꯥꯒꯤ ꯋꯥꯈꯜꯗꯨ ꯐꯠꯇꯕ ꯋꯥꯈꯜ ꯇꯧꯔꯒꯗꯤ ꯀꯥꯇꯨ ꯀꯥꯔꯟ ꯇꯧꯔꯛꯄ ꯌꯥꯏ꯫ ꯑꯗꯨꯃꯥꯏꯅ ꯇꯧꯗꯅ ꯑꯩꯈꯣꯏ ꯅꯣꯠ ꯑꯣꯟꯂꯤ ꯑꯩꯈꯣꯏ ꯁꯔꯥꯎꯟꯗꯤꯡ ꯐꯤꯖꯤꯀꯦꯜ ꯀ꯭ꯂꯤꯟꯂꯤꯅꯦꯁ ꯅꯠꯇꯕ, mental, mind and soul and heart ꯌꯥꯎꯅ ꯅꯥꯟꯅꯕꯒꯤ ꯑꯩꯈꯣꯏ ꯑꯉꯥꯡꯁꯤꯡꯁꯤꯗ ꯁꯥꯡꯅ ꯆꯠ ꯂꯦꯞꯇꯅ ꯇꯧꯒꯦꯅ ꯑꯩꯈꯣꯏ ꯑꯦꯖꯨꯀꯦꯁꯟ ꯗꯤꯄꯥꯔꯠꯃꯦꯟꯇ ꯑꯩꯈꯣꯏ ꯈꯟꯖꯕꯅꯤ꯫ ꯖꯤꯔꯤꯕꯥꯝꯗ ꯃꯤꯇꯣꯞ ꯈꯔꯅ ꯃꯈꯣꯏ ꯅꯤꯡꯁꯤꯡꯕ ꯊꯣꯛꯇ꯭ꯔꯕ ꯃꯇꯝꯗꯒꯤ ꯂꯩꯔꯛꯂꯕ ꯌꯦꯜꯍꯧꯃꯤꯅꯤ, ꯃꯈꯣꯏꯗ ꯃꯤꯇꯣꯞ ꯁꯤꯖꯤꯟꯅꯕ ꯌꯥꯅꯤꯡꯗꯕ ꯐꯣꯡꯗꯣꯛꯂꯤꯕ ꯑꯁꯤ KSAꯅ ꯑꯉꯛꯄ ꯐꯥꯎꯏ꯫ ꯆꯤꯡ ꯇꯝ ꯌꯦꯜꯍꯧꯃꯤꯁꯤꯡꯒꯤ ꯑꯄꯥꯝꯕꯒꯤ ꯃꯥꯌꯣꯛꯇ ꯈꯨꯟꯗꯥꯔꯤꯕꯁꯤꯡꯅ ꯂꯥꯎꯔꯛꯄ ꯉꯝꯂꯛꯂꯤꯕ ꯑꯁꯤ ꯚꯣꯠꯀꯤꯗꯃꯛ ꯃꯔꯩꯕꯥꯛ ꯌꯣꯟꯊꯣꯛꯄ ꯉꯝꯕ ꯄꯣꯂꯤꯇꯤꯁꯤꯌꯥꯟꯒꯤ ꯃꯥꯏꯈꯨꯝ ꯎꯞꯄ ꯈꯔꯒꯤ ꯊꯧꯏꯟꯁꯤꯟꯅꯤ ꯍꯥꯏꯕꯁꯤ ꯄꯨꯝꯅꯃꯛꯅ ꯈꯪꯏ꯫ ꯑꯔꯥꯟꯕꯗ ꯌꯨꯝꯐꯝ ꯑꯣꯏꯕ ꯈꯣꯜꯂꯥꯎ ꯀꯌꯥ ꯖꯤꯔꯤꯕꯥꯝꯗꯒꯤ ꯂꯥꯛꯂꯤꯕ ꯑꯁꯤ ꯃꯇꯝ ꯂꯩꯔꯤꯉꯩꯗ ꯋꯥꯈꯜ ꯈꯟꯊꯗꯨꯅ ꯈꯣꯡꯐꯝ ꯍꯟꯗꯣꯛꯍꯧꯕꯅ ꯄꯨꯝꯅꯃꯛꯀꯤ ꯌꯥꯏꯐꯕ ꯑꯣꯏꯒꯅꯤ꯫ KSAꯒ ꯒꯚꯔꯟꯃꯦꯟꯠꯀ ꯌꯥꯅꯈꯤꯕ ꯋꯥꯐꯝ ꯈꯨꯗꯤꯡꯃꯛꯇ ꯊꯕꯛꯇ ꯑꯣꯟꯊꯣꯛꯀꯗꯕꯅꯤ꯫ ꯌꯦꯜꯍꯧꯃꯤꯒꯤ ꯍꯛ ꯀꯟꯅꯅꯕ KSAꯅ ꯆꯪꯁꯤꯜꯂꯤꯕ ꯈꯣꯡꯖꯪ ꯄꯥꯟꯗꯝ ꯐꯪꯗ꯭ꯔꯤ ꯐꯥꯎꯕ ꯆꯪꯁꯤꯟꯒꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯉꯁꯤꯗꯤ ꯖꯨꯋꯥꯔ ꯍꯥꯖꯤꯟꯒꯦ꯫ ꯇꯨꯔꯦ, ꯂꯣꯏ ꯇꯨꯔꯦ꯫ ꯍꯩ, ꯀꯔꯤꯅꯣ ꯃꯥ ꯇꯨꯗ꯭ꯔꯤꯁꯦ? ꯃꯁꯤ ꯀꯔꯤ ꯌꯥꯎꯖꯥꯠꯅꯣ? ꯁꯤꯗꯤ ꯌꯣꯠꯁꯤꯅꯅꯤꯅꯦꯍꯦ꯫ ꯃꯁꯤꯒꯤ ꯌꯣꯠꯁꯤꯗꯤ ꯇꯥꯇꯥ ꯇꯤꯁꯀꯣꯅꯤꯅꯦ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ Website launch. The Regular English High School, Kwakeithel Heinou Khongnembi, Imphal has launched school website www.rehsimphal.com. Log in to website for informations like managing committee and general body members, list of teaching staff, alumni of the school, exam result which can be seen through the website, achievement of the school, HSLC result based on BOSEM, admission which can be done through online. ꯑꯩꯁꯦ ꯕꯤꯖꯤꯅꯦꯁ ꯑꯃ ꯇꯧꯁꯤꯔꯥꯅ ꯈꯟꯕꯅꯦ꯫ ꯕꯦꯀꯔꯤꯒꯤ ꯇꯧꯁꯤꯔꯥꯅ ꯑꯃꯨꯛ ꯈꯜꯂꯦ꯫ ꯑꯗꯨ ꯈꯜꯂꯨꯔꯀꯥꯟꯗ ꯃꯗꯨ ꯁꯥꯕꯗ ꯆꯪꯒꯗꯧꯕ ꯃꯦꯁꯤꯟꯁꯤꯡꯗꯨꯅ ꯑꯩꯈꯣꯏ ꯁ꯭ꯋꯥꯏꯗ ꯑꯃꯨꯛ ꯐꯪꯕꯤꯔꯗꯤ ꯐꯗꯧꯕ꯫ Why all drama when you get it all in Green Cane Industries? Get easy installment and free after-sale service. Hurry! Green Cane Industries for better baking. ꯁ꯭ꯀꯥꯏ ꯍꯣꯁꯄꯤꯇꯥꯜꯗ ꯋꯥꯔꯜꯗ ꯀ꯭ꯂꯥꯁ ꯏꯟꯇꯔꯚꯦꯟꯁꯅꯦꯜ ꯀꯥꯔꯗꯤꯑꯣꯂꯣꯖꯤꯒꯤ ꯈꯨꯗꯣꯡꯆꯥꯕ ꯂꯩꯖꯔꯦ꯫ ꯑꯣꯄꯔꯦꯁꯟ ꯇꯧꯗꯨꯅ ꯍꯥꯔꯠꯀꯤ ꯑꯍꯣꯕ ꯃꯦꯟꯕ, ꯀꯣꯔꯣꯅꯥꯔꯤ ꯁ꯭ꯇꯦꯅꯣꯁꯤꯁ ꯕꯦꯂꯨꯟꯅ ꯀꯥꯝꯊꯣꯛꯑꯒ ꯁ꯭ꯇꯦꯟꯠ ꯍꯥꯞꯄ ꯑꯃꯗꯤ ꯃꯤꯍꯨꯟ ꯆꯣꯡꯕꯒꯤ ꯂꯥꯌꯦꯡ, RF ꯑꯦꯕ꯭ꯂꯦꯁꯟꯅꯆꯤꯡꯕ ꯆꯍꯤ 2ꯗꯒꯤ ꯍꯦꯟꯅ ꯁ꯭ꯀꯥꯏ ꯍꯣꯁꯄꯤꯇꯥꯜꯗ ꯃꯥꯏ ꯄꯥꯛꯅ ꯆꯠꯊꯔꯛꯂꯤ꯫ ꯂꯣꯏꯅꯅ PPI, ICD, combo ꯑꯃꯁꯨꯡ ꯑꯦꯟꯖꯤꯑꯣꯒ꯭ꯔꯥꯝꯒꯤꯗꯃꯛ ꯑꯩꯈꯣꯏꯒꯤ ꯆꯤꯐ ꯀꯥꯔꯗꯤꯑꯣꯂꯣꯖꯤꯁꯠ ꯗꯣꯛꯇꯔ L Shyam ꯀꯤꯁꯣꯔꯒ ꯇꯥꯟꯅꯕꯤꯌꯨ꯫ ꯅꯤꯡꯉꯝꯍꯧꯗꯅꯕ ꯍꯥꯟꯅ ꯕꯨꯀꯤꯡ ꯇꯧꯕꯤꯌꯨ꯫ Aqua Happy. Drink pure, live healthy, we care. ꯕ꯭ꯔꯦꯛꯀꯤ ꯇꯨꯡꯗ ꯃꯌꯥꯝꯕꯨ ꯇꯔꯥꯝꯅ ꯑꯣꯛꯆꯔꯤ꯫ ꯑꯁꯤ ꯃꯈꯥ ꯇꯥꯕ ꯄꯥꯎ ꯄꯤꯖꯔꯤ꯫ PHEDꯒꯤ Communication and Capacity Development Unit, ꯖꯦꯅꯤꯝꯁꯀ ꯃꯅꯤꯄꯨꯔ pollution control board ꯑꯃꯁꯨꯡ ꯅꯦꯍꯔꯨ ꯌꯨꯕ ꯀꯦꯟꯗ꯭ꯔꯒ ꯄꯨꯟꯅ ꯁꯤꯟꯗꯨꯅ ꯁꯦꯞꯇꯦꯝꯕꯔ 15ꯗꯒꯤ ꯆꯠꯊꯔꯛꯂꯤꯕ ꯁ꯭ꯋꯥꯆꯇꯥ ꯍꯤ ꯁꯦꯕꯥ ꯀꯦꯝꯄꯦꯟ ꯖꯦꯅꯤꯝꯁꯇ ꯉꯁꯤ ꯂꯣꯏꯁꯤꯟꯈ꯭ꯔꯦ꯫ ꯊꯧꯔꯝ ꯑꯗꯨꯗ ꯍꯦꯜꯊ ꯃꯤꯅꯤꯁꯇꯔ L ꯖꯌꯟꯇꯀꯨꯃꯥꯔ, PHED minister L ꯗꯤꯈꯣ, ꯃꯅꯤꯄꯨꯔ pollution control ꯕꯣꯔꯗꯀꯤ ꯆꯦꯌꯔꯃꯦꯟ L ꯔꯥꯙꯥꯀꯤꯁꯣꯔꯁꯨ ꯁꯔꯨꯛ ꯌꯥꯈꯤ꯫ L ꯗꯤꯈꯣꯅ ꯇꯔꯨ ꯇꯅꯥꯟꯅ ꯚꯥꯔꯠ ꯑꯃ ꯁꯦꯝꯒꯅꯤ ꯍꯥꯏꯕ ꯋꯥꯈꯜꯂꯣꯟ ꯑꯁꯤꯗ ꯑꯩꯈꯣꯏ ꯈꯨꯗꯤꯡꯃꯛꯅ ꯃꯄꯨꯡ ꯐꯥꯅꯕ ꯑꯩꯈꯣꯏ ꯈꯨꯗꯤꯡꯃꯛꯅ ꯁꯔꯨꯛ ꯌꯥꯃꯤꯟꯅꯁꯤ ꯍꯥꯏꯈꯤ꯫ ꯃꯤꯅꯤꯁꯇꯔ L ꯖꯌꯟꯇꯀꯨꯃꯥꯔꯅ ꯂꯨ ꯅꯥꯟꯕ ꯍꯥꯏꯕꯁꯤ ꯍꯦꯜꯊ ꯁꯦꯛꯇꯔꯒ ꯃꯔꯤ ꯂꯩꯅꯔꯤꯕ ꯑꯅꯥ ꯂꯥꯌꯦꯡ ꯁꯪꯁꯤꯡꯗ ꯍꯦꯟꯅ ꯃꯊꯧ ꯇꯥꯏ ꯍꯥꯏꯈꯤ꯫ ꯍꯦꯜꯊ ꯁꯦꯛꯇꯔ ꯂꯩꯕ ꯖꯒꯥꯁꯤ ꯅꯥꯜꯍꯟꯗꯕ ꯌꯥꯗꯦ ꯍꯥꯏꯅ ꯍꯥꯏꯕꯁꯦ, ꯃꯔꯝꯗꯤ ꯑꯅꯥꯕ ꯍꯥꯏꯕꯁꯤꯒ ꯑꯗꯒꯤ ꯂꯨ ꯅꯥꯟꯕ ꯍꯥꯏꯕꯁꯤꯒ ꯑꯅꯤꯁꯤ ꯌꯥꯝ ꯃꯔꯤ ꯂꯩꯅꯕꯅꯤꯅ, ꯁꯤꯒꯤ ꯁꯦꯛꯇꯔꯁꯤꯗ ꯑꯩꯈꯣꯏ ꯏꯝꯄꯣꯔꯇꯦꯟ ꯄꯤꯁꯤꯅ ꯈꯟꯖꯕꯗꯒꯤ ꯑꯩꯈꯣꯏꯅ ꯁꯤꯒꯤ ꯖꯋꯥꯍꯔꯂꯥꯜ ꯅꯦꯍꯔꯨ ꯑꯩꯈꯣꯏꯒꯤ ꯖꯦꯟ ꯍꯣꯁꯄꯤꯇꯥꯜ ꯃꯌꯥꯝ ꯈꯪꯅꯔꯤꯕ ꯁꯤꯒꯤꯁꯦ ꯑꯩꯈꯣꯏ ꯖꯦꯅꯤꯝꯁꯁꯤ ꯁꯤꯗꯩꯁꯤꯗ ꯑꯩꯈꯣꯏꯅ ꯁꯤꯒꯤ ꯄ꯭ꯔꯣꯒ꯭ꯔꯥꯝꯁꯦ ꯄꯥꯏꯈꯠꯆꯕꯅꯤ꯫ ꯗꯥꯏꯔꯦꯛꯇꯣꯔꯦꯠ ꯑꯣꯐ ꯁꯦꯔꯤꯀꯜꯆꯔ ꯃꯅꯤꯄꯨꯔꯅ ꯅꯨꯃꯤꯠ 3ꯅꯤ ꯆꯠꯊꯔꯛꯈꯤꯕ ꯁ꯭ꯋꯥꯆꯇꯥ ꯍꯤ ꯁꯦꯕꯥ ꯃꯤꯁꯟ ꯀꯝ ꯅꯦꯁꯅꯦꯜ ꯀ꯭ꯂꯤꯟꯂꯤꯅꯦꯁ ꯊꯧꯔꯝ ꯁꯉꯥꯏꯄꯥꯠꯇ ꯂꯩꯕ ꯄ꯭ꯔꯣꯖꯦꯛ ꯃꯦꯅꯦꯖꯃꯦꯟꯠ ꯀꯝꯄ꯭ꯂꯦꯛꯁꯇ ꯂꯣꯏꯁꯤꯟꯈ꯭ꯔꯦ꯫ ꯅꯨꯃꯤꯠ 3ꯅꯤꯒꯤ ꯀꯦꯝꯄꯦꯟ ꯃꯅꯨꯡꯗ ꯀꯝꯄ꯭ꯂꯦꯛꯁ ꯑꯁꯤꯒꯤ ꯑꯀꯣꯏꯕꯗ ꯂꯝ ꯇꯨ ꯁꯦꯡꯗꯣꯛꯈꯤ꯫ ꯗꯥꯏꯔꯦꯛꯇꯔ ꯁꯂꯥꯝ ꯀꯨꯟꯖꯀꯤꯁꯣꯔꯅ ꯃꯍꯥꯠꯃꯥ ꯒꯥꯟꯙꯤꯒꯤ ꯃꯄꯣꯛ ꯀꯨꯝꯑꯣꯟꯒ ꯃꯔꯤ ꯂꯩꯅꯅ ꯏꯟꯗꯤꯌꯥ ꯄꯨꯝꯕꯗ ꯂꯨ ꯅꯥꯟꯅ ꯂꯩꯍꯟꯅꯕ ꯆꯠꯊꯔꯛꯂꯤꯕ ꯀꯦꯝꯄꯦꯟꯒꯤ ꯁꯔꯨꯛ ꯑꯃ ꯑꯣꯏꯅ ꯗꯤꯄꯥꯔꯠꯃꯦꯟꯠ ꯑꯁꯤꯅꯁꯨ ꯊꯧꯔꯝ ꯑꯁꯤ ꯄꯥꯡꯊꯣꯛꯄꯅꯤ ꯍꯥꯏꯈꯤ꯫ ꯁꯤꯁꯦ ꯑꯩꯈꯣꯏ ꯆꯥꯎꯔꯥꯛꯅ ꯑꯩꯈꯣꯏꯁꯤ ꯀꯦꯝꯄꯁꯁꯤ ꯌꯥꯝ ꯆꯥꯎꯕ ꯍꯥꯏꯇꯥꯔꯦꯀꯣ, ꯑꯗꯨꯅ ꯖꯒꯥ ꯖꯒꯥꯗꯁꯨ ꯇꯣꯉꯥꯟ ꯇꯣꯉꯥꯟꯕ ꯑꯩꯈꯣꯏꯒꯤ ꯁ꯭ꯇꯥꯐ ꯃꯌꯥꯝ ꯑꯃ ꯊꯕꯛ ꯁꯨꯔꯤ꯫ ꯑꯩꯈꯣꯏ ꯄꯨꯜꯂꯤꯁꯤꯅ ꯁꯤꯗ ꯁꯤꯒꯤ ꯁꯦꯟꯇꯔ ꯄꯣꯏꯟꯠꯁꯤꯗ ꯈꯔ ꯂꯩꯕ ꯈꯔꯗꯅꯤ ꯑꯩꯈꯣꯏ ꯄꯨꯟꯖꯩꯁꯦ꯫ ꯑꯗꯨꯅ ꯑꯩꯈꯣꯏꯒꯤ ꯁ꯭ꯋꯥꯁꯇ ꯍꯤ ꯁꯦꯕꯥꯒꯤ ꯑꯩꯈꯣꯏꯒꯤ ꯃꯌꯥꯝꯒꯤ ꯁꯦꯕꯥ ꯍꯥꯏꯇꯥꯔꯦꯀꯣ, ꯁꯤꯒꯤ ꯄꯥꯔꯠ ꯑꯃ ꯑꯣꯏꯅ ꯑꯩꯈꯣꯏꯅ ꯑꯩꯈꯣꯏꯁꯨ ꯗꯤꯄꯥꯔꯠꯃꯦꯟꯠꯀꯤ ꯑꯩꯈꯣꯏꯒꯤ ꯅꯍꯥꯟꯁꯨ ꯑꯩꯈꯣꯏꯒꯤ ꯁ꯭ꯇꯦꯠ ꯒꯣꯔꯃꯦꯟꯠꯅ ꯑꯣꯔꯗꯔ ꯑꯃꯈꯛ ꯊꯣꯛꯏ, ꯑꯗꯨꯒꯁꯨ ꯃꯔꯤ ꯂꯩꯅꯅ ꯑꯗꯒꯤ ꯑꯩꯈꯣꯏꯅꯁꯨ ꯃꯌꯥꯝꯒꯤ ꯁ꯭ꯋꯥꯁꯇ ꯍꯤ ꯁꯦꯕꯥꯒꯤ ꯑꯩꯈꯣꯏꯒꯤ ꯁꯔꯨꯛ ꯑꯃ ꯑꯣꯏꯅ ꯑꯩꯈꯣꯏ ꯃꯊꯪ ꯃꯊꯪ ꯑꯩꯈꯣꯏ ꯅꯨꯃꯤꯠ 3ꯅꯤ ꯆꯠꯊꯔꯛ ꯁ꯭ꯋꯥꯁꯇ ꯍꯤ ꯁꯦꯕꯥꯒꯤ ꯁꯔꯨꯛ ꯑꯃ ꯑꯣꯏꯅ ꯏꯝꯐꯥꯜ ꯏꯁ ꯗꯤꯁꯇ꯭ꯔꯤꯛ ꯄꯨꯂꯤꯁꯀꯤ SP ꯀꯕꯤꯠ Kꯒꯤ ꯃꯤꯠꯌꯦꯡ ꯃꯈꯥꯗ ꯏꯝꯐꯥꯜ ꯏꯁ ꯀꯃꯥꯟꯗꯣ ꯄꯔꯁꯅꯦꯜꯁꯤꯡ ꯑꯃꯗꯤ ꯅ꯭ꯌꯨ ꯂꯝꯕꯤꯂꯦꯟꯗ ꯂꯩꯕ ꯇ꯭ꯔꯥꯏꯕꯦꯜ ꯃꯥꯔꯀꯦꯠ ꯚꯦꯟꯗꯔ ꯑꯦꯁꯣꯁꯤꯌꯦꯁꯟꯒꯤ ꯃꯤꯑꯣꯏꯁꯤꯡꯒ ꯈꯨꯠꯁꯝꯅꯗꯨꯅ ꯅ꯭ꯌꯨ ꯆꯦꯛꯀꯣꯟꯒꯤ ꯑꯀꯣꯏꯕꯗ ꯂꯝ ꯇꯨ ꯁꯦꯡꯗꯣꯛꯈ꯭ꯔꯦ꯫ ꯊꯧꯔꯝ ꯑꯗꯨꯗ DSP Robinson ꯑꯃꯗꯤ ꯁꯈꯦꯜꯁꯨ ꯁꯔꯨꯛ ꯌꯥꯈꯤ꯫ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ DSP ꯔꯣꯕꯤꯟꯁꯟꯅ ꯐꯣꯡꯗꯣꯛꯈꯤꯕꯗ, ꯗꯤꯁꯇ꯭ꯔꯤꯛ ꯄꯨꯂꯤꯁ ꯑꯁꯤꯅ ꯏꯝꯐꯥꯜ ꯏꯁꯀꯤ ꯇꯣꯉꯥꯟ ꯇꯣꯉꯥꯟꯕ ꯃꯐꯝ ꯀꯌꯥꯗ ꯁ꯭ꯋꯥꯁꯇ ꯍꯤ ꯁꯦꯕꯥ ꯀꯦꯝꯄꯦꯟꯒꯤ ꯁꯔꯨꯛ ꯑꯃ ꯑꯣꯏꯅ ꯂꯝ ꯇꯨ ꯁꯦꯡꯕꯒꯤ ꯊꯕꯛ ꯄꯥꯏꯈꯠꯂꯛꯄꯒꯤ ꯃꯅꯨꯡ ꯆꯟꯅ ꯉꯁꯤ ꯅ꯭ꯌꯨ ꯆꯦꯛꯀꯣꯟ ꯑꯃꯗꯤ ꯅ꯭ꯌꯨ ꯂꯝꯕꯨꯂꯦꯟꯒꯤ ꯑꯀꯣꯏꯕꯗ ꯂꯝ ꯇꯨ ꯁꯦꯡꯕꯒꯤ ꯊꯕꯛ ꯑꯁꯤ ꯄꯥꯏꯈꯠꯄꯅꯤ ꯍꯥꯏꯅ ꯐꯣꯡꯗꯣꯛꯈꯤ꯫ ꯂꯨꯕ ꯅꯥꯟꯕ ꯑꯩꯈꯣꯏꯒꯤ ꯁꯣꯁꯥꯏꯇꯤꯁꯤ, ꯁꯔꯥꯎꯟꯗꯤꯡꯁꯤ ꯂꯨꯅ ꯅꯥꯟꯅ ꯊꯝꯕ, ꯑꯗꯨꯒꯤ ꯃꯊꯛꯇ ꯑꯃꯨꯛ ꯄꯨꯂꯤꯁꯀ ꯑꯩꯈꯣꯏꯒꯤ ꯄꯕ꯭ꯂꯤꯛꯀ ꯔꯤꯂꯦꯁꯟꯁꯤ ꯐꯒꯠꯅꯕ, ꯑꯗꯨꯒꯤ ꯊꯤꯝꯗ ꯑꯩꯈꯣꯏꯅ ꯆꯠꯊꯖꯕꯅꯤ꯫ ꯂꯣꯛꯇꯥꯛ ꯗꯦꯕꯂꯞꯃꯦꯟꯠ ꯑꯣꯊꯣꯔꯤꯇꯤꯅꯁꯨ ꯁ꯭ꯋꯥꯁꯇ ꯍꯤ ꯁꯦꯕꯥꯒ ꯃꯔꯤ ꯂꯩꯅꯅ ꯁꯦꯀ꯭ꯌꯣꯔ ꯑꯣꯐꯤꯁ ꯕꯤꯜꯗꯤꯡꯗ ꯂꯩꯕ ꯗꯥꯏꯔꯦꯛꯇꯣꯔꯦꯠ ꯑꯣꯐꯤꯁꯀꯤ ꯑꯀꯣꯏꯕꯗ ꯂꯝ ꯇꯨ ꯁꯦꯡꯗꯣꯛꯈꯤ꯫ LDAꯒꯤ ꯄ꯭ꯔꯣꯖꯦꯛ ꯗꯤꯔꯦꯛꯇꯔ L ꯚꯒꯠꯇꯣꯟꯅ ꯂꯨ ꯅꯥꯟꯅ ꯂꯩꯕꯅ ꯄꯨꯛꯅꯤꯡ ꯑꯃꯁꯨꯡ ꯋꯥꯈꯜ ꯅꯨꯡꯉꯥꯏꯅ ꯂꯩꯕ ꯉꯝꯍꯜꯂꯤ ꯍꯥꯏꯈꯤ꯫ ꯂꯨ ꯅꯥꯟꯅ ꯊꯝꯕ ꯍꯥꯏꯕꯁꯤꯅ ꯑꯩꯈꯣꯏꯒꯤ ꯃꯤꯑꯣꯏꯕꯒꯤ ꯄꯨꯟꯁꯤꯗ, ꯍꯛꯆꯥꯡꯗ ꯑꯩꯈꯣꯏꯒꯤ ꯑꯁꯨꯛꯀꯤ ꯃꯇꯤꯛ ꯀꯥꯟꯅꯕ ꯑꯗꯨ ꯄꯣꯛꯏ꯫ ꯑꯗꯨꯅ ꯀꯥꯟꯅꯕ ꯄꯤꯔꯤꯕ ꯑꯁꯤꯒꯨꯝꯕ ꯑꯩꯈꯣꯏꯒꯤ ꯀ꯭ꯂꯤꯟꯂꯤꯅꯦꯁ ꯑꯁꯤ ꯑꯩꯈꯣꯏ ꯄꯨꯝꯅꯃꯛꯅ ꯑꯃꯠꯇ ꯑꯣꯏꯅ ꯑꯩꯈꯣꯏꯒꯤ ꯁꯔꯨꯛ ꯌꯥꯃꯤꯟꯅꯕꯒꯤ ꯊꯧꯔꯝ ꯑꯗꯨꯅꯤ ꯑꯩꯈꯣꯏꯅ ꯉꯁꯤ ꯄꯥꯡꯊꯣꯛꯆꯔꯤꯕꯁꯦ꯫ PWDꯅꯁꯨ ꯈꯨꯌꯥꯊꯣꯡꯗ ꯂꯩꯕ ꯑꯣꯐꯤꯁ ꯀꯝꯄ꯭ꯂꯦꯛꯁꯇ ꯂꯝ ꯇꯨ ꯁꯦꯡꯗꯣꯛꯈꯤ꯫ ꯊꯧꯔꯝ ꯑꯗꯨꯗ ꯆꯤꯐ ꯏꯟꯖꯤꯅꯤꯌꯔ KS ꯇꯣꯝꯕꯅ ꯑꯣꯐꯤꯁ ꯑꯁꯤꯒꯤ ꯌꯥꯗꯅ ꯂꯩꯔꯤꯕ ꯒꯥꯔꯤꯁꯤꯡ ꯃꯐꯝ ꯆꯥꯅ ꯊꯝꯗꯨꯅ ꯑꯣꯐꯤꯁꯇ ꯂꯥꯛꯂꯤꯕꯁꯤꯡꯒꯤ ꯈꯨꯗꯣꯡ ꯆꯥꯅꯅꯕ ꯍꯣꯠꯅꯔꯤ ꯍꯥꯏꯈꯤ꯫ ꯀꯦꯝꯄꯁ ꯑꯁꯤꯗ ꯂꯩꯔꯤꯕ ꯑꯃꯣꯠ ꯑꯀꯥꯏ, ꯑꯗꯒꯤ ꯑꯩꯈꯣꯏꯒꯤ ꯒꯥꯔꯤ ꯁꯤꯖꯤꯟꯅꯕ ꯌꯥꯗ꯭ꯔꯕ ꯒꯥꯔꯤ ꯃꯌꯥꯝ ꯑꯃ ꯄꯩꯁꯤꯜꯂꯒ, ꯑꯩꯈꯣꯏꯒꯤ ꯀꯩꯅꯣꯁꯤꯗꯩꯁꯤꯗ, ꯀꯦꯝꯄꯁꯁꯤꯗ ꯇꯧꯔꯒ ꯑꯩꯈꯣꯏꯒꯤ ꯒꯥꯔꯤ ꯊꯥꯐꯝ ꯂꯩꯇꯕꯒꯤ ꯀꯩꯒꯤ ꯑꯋꯥꯕꯁꯤ ꯑꯩꯈꯣꯏ ꯀꯣꯛꯅꯕꯒꯤꯗꯃꯛꯇ ꯒꯥꯔꯤ ꯑꯃꯟꯕꯁꯤꯡ ꯑꯁꯤ ꯃꯐꯝ ꯆꯥꯅ ꯏꯟꯁꯤꯟꯗꯅ ꯈꯣꯠꯇꯅ ꯃꯌꯥꯝ ꯑꯩꯈꯣꯏ ꯚꯣꯂꯨꯟꯇꯔꯤꯂꯤ ꯌꯥꯝꯅ ꯅꯨꯡꯉꯥꯏꯕ ꯃꯑꯣꯡ ꯑꯃꯗ ꯑꯩꯈꯣꯏ ꯁꯦꯡꯗꯣꯛꯄꯁꯤ ꯆꯠꯊꯖꯕꯅꯤ꯫ ꯉꯁꯤꯃꯛꯁꯨ ꯑꯩꯈꯣꯏꯒꯤ ꯏꯁꯤꯡ ꯇꯨꯡꯉꯤꯕ ꯃꯐꯝꯁꯤꯡ ꯑꯁꯤ ꯁꯦꯡꯗꯣꯛꯑꯒ ꯀꯣꯏꯂꯥꯁ ꯊꯥꯖꯤꯟꯕꯒꯤ ꯀꯩꯅꯣꯁꯨ ꯑꯩꯈꯣꯏ ꯆꯠꯊꯖꯒꯅꯤ꯫ ꯅꯦꯁꯅꯦꯜ ꯀ꯭ꯂꯤꯟꯂꯤꯅꯦꯁ ꯗꯦꯒ ꯃꯔꯤ ꯂꯩꯅꯅ ꯃꯃꯥꯡ ꯊꯥꯒꯤ 30ꯗꯒꯤ ꯃꯣꯔꯦ ꯄꯨꯂꯤꯁꯅ ꯂꯝꯇꯨ ꯁꯦꯡꯗꯣꯛꯄꯒꯤ ꯀꯦꯝꯞ ꯉꯁꯤ ꯂꯣꯏꯁꯤꯟꯈ꯭ꯔꯦ꯫ PHC ꯃꯣꯔꯦꯒꯤ ꯂꯝꯕꯤ, ꯕꯁ ꯄꯥꯔꯀꯤꯡꯅꯆꯤꯡꯕ ꯃꯐꯝꯁꯤꯡꯗ SDPO Lawrence, second OC Akbar ꯑꯃꯗꯤ ꯃꯣꯔꯦꯒꯤ ꯂꯨꯆꯤꯡꯕꯁꯤꯡ ꯌꯥꯎꯅ ꯂꯝꯇꯨ ꯁꯦꯡꯈꯤ꯫ ꯀꯃꯥꯟꯗꯣ ꯃꯣꯔꯦꯒꯤ DSP Krishna ꯇꯣꯝꯕꯤꯅꯁꯨ ꯁꯤꯟꯗꯨꯅ ꯃꯣꯔꯦ ꯄꯨꯂꯤꯁꯀꯤ IBꯒꯤ ꯑꯀꯣꯏꯕꯗ ꯂꯝꯇꯨ ꯁꯦꯡꯗꯣꯛꯈꯤ꯫ ꯁ꯭ꯋꯥꯁꯇꯥ ꯍꯤ ꯁꯦꯕꯥꯒꯤ ꯁꯔꯨꯛ ꯑꯃ ꯑꯣꯏꯅ ADC ꯃꯣꯔꯦꯒꯤ ꯁ꯭ꯇꯥꯐ ꯑꯃꯗꯤ ꯁꯦꯀ꯭ꯌꯨꯔꯤꯇꯤꯁꯤꯡꯅ ADC ꯀꯝꯄ꯭ꯂꯦꯛꯁꯀꯤ ꯑꯀꯣꯏꯕꯗ ꯂꯝꯇꯨ ꯁꯦꯡꯗꯣꯛꯈ꯭ꯔꯦ꯫ ꯊꯧꯔꯝ ꯑꯗꯨꯗ ADC ꯃꯣꯔꯦ L ꯕ꯭ꯔꯣꯖꯦꯟꯗ꯭ꯔꯣꯅ ꯂꯩꯕꯥꯛꯀꯤ ꯃꯐꯝ ꯁꯤꯟꯕ ꯊꯨꯡꯅ ꯄꯥꯡꯊꯣꯛꯇꯨꯅ ꯂꯥꯛꯂꯤꯕ ꯀꯦꯝꯄꯦꯟ ꯑꯁꯤ ADC ꯃꯣꯔꯦꯅꯁꯨ ꯁꯔꯨꯛ ꯌꯥꯗꯨꯅ ꯊꯧꯔꯝ ꯑꯁꯤ ꯄꯥꯡꯊꯣꯛꯄꯅꯤ꯫ ꯉꯁꯤ ꯒꯥꯟꯙꯤ ꯖꯌꯟꯇꯤ ꯅꯨꯃꯤꯠ ꯑꯁꯤꯗ ꯊꯧꯔꯝ ꯑꯁꯤ ꯂꯣꯏꯁꯤꯜꯂꯦ ꯍꯥꯏꯈꯤ꯫ ꯂꯝꯕꯤ ꯌꯥꯗꯕ, ꯑꯩꯈꯣꯏꯒꯤ ꯁꯤ ꯍꯟꯗꯛ ꯂꯦꯟꯁ꯭ꯂꯥꯏꯠ ꯇꯧꯕꯗꯒꯤ ꯂꯝꯕꯤ ꯌꯥꯗꯕꯗꯒꯤ ꯂꯝꯕꯤꯁꯦ ꯅꯝꯊꯈꯤꯕ ꯃꯐꯝꯅꯤ꯫ ꯁꯤꯗ ꯑꯩꯈꯣꯏꯅ ꯒꯥꯔꯤ ꯊꯧꯗꯣꯛ ꯊꯧꯖꯤꯟ ꯇꯧꯕꯗ ꯑꯩꯒꯤ ꯒꯥꯔꯤꯕꯨ ꯑꯣꯏꯔꯣ, ꯄ꯭ꯔꯖꯥꯁꯤꯡꯒꯤ ꯒꯥꯔꯤꯕꯨ ꯑꯣꯏꯔꯣ, ꯅꯠꯇ꯭ꯔꯒ ꯁꯦꯀ꯭ꯌꯨꯔꯤꯇꯤꯒꯤ ꯒꯥꯔꯤꯕꯨ ꯑꯣꯏꯔꯣ, ꯊꯧꯗꯣꯛ ꯊꯧꯖꯤꯟ ꯇꯧꯕꯗ ꯌꯥꯝꯅ ꯈꯨꯗꯣꯡꯆꯥꯗꯕ ꯅꯝꯊꯈꯤꯕ ꯂꯩꯕꯗꯒꯤ ꯃꯁꯤ ꯃꯐꯝꯁꯦ ꯑꯩꯈꯣꯏꯅ ꯁꯤꯐꯥꯏꯁꯤꯡꯁꯦ ꯇꯧꯔꯒ, ꯑꯩꯒꯤ ꯁꯦꯀ꯭ꯌꯨꯔꯤꯇꯤꯁ ꯇꯧꯔꯒ ꯃꯈꯣꯏꯁꯦ ꯃꯐꯝꯁꯦ ꯈꯤꯇꯪꯗ ꯑꯣꯏꯔꯁꯨ ꯑꯩꯈꯣꯏꯅ ꯃꯇꯦꯡ ꯄꯥꯡꯖꯒꯦ, ꯑꯩꯈꯣꯏꯅ ꯈꯤꯇꯪꯗ ꯑꯣꯏꯔꯁꯨ ꯑꯩꯈꯣꯏ ꯆꯠꯄ ꯅꯨꯡꯉꯥꯏꯅꯕꯒꯤꯗꯃꯛꯇ ꯑꯩꯈꯣꯏꯅ ꯁꯦꯝꯖꯕꯅꯤ ꯉꯁꯤꯁꯦ꯫ DM college of ꯀꯃꯔꯁꯀꯤ ꯇꯤꯆꯤꯡ ꯑꯃꯁꯨꯡ ꯅꯣꯟ ꯇꯤꯆꯤꯡ ꯁ꯭ꯇꯥꯐꯁꯤꯡꯅ ꯁ꯭ꯋꯥꯁꯇꯥ ꯍꯤ ꯁꯦꯕꯥꯒꯤ ꯁꯔꯨꯛ ꯑꯃ ꯑꯣꯏꯅ ꯀꯣꯂꯦꯖꯀꯤ ꯀꯦꯝꯄꯁꯇ ꯂꯝꯇꯨ ꯁꯦꯡꯗꯣꯛꯈ꯭ꯔꯦ꯫ DM college of ꯁꯥꯏꯟꯁꯅꯁꯨ ꯀꯣꯂꯦꯖ ꯑꯁꯤꯒꯤ ꯑꯀꯣꯏꯕꯗ ꯂꯝꯇꯨ ꯁꯦꯡꯗꯣꯛꯈꯤ꯫ ꯀꯣꯂꯦꯖ ꯑꯁꯤꯒꯤ ꯄ꯭ꯔꯤꯟꯁꯤꯄꯥꯜꯅ ꯂꯨ ꯅꯥꯟꯅ ꯂꯩꯕ ꯍꯥꯏꯕꯁꯤ ꯃꯍꯩ ꯇꯝꯐꯝ ꯁꯪꯁꯤꯡꯒꯤ ꯑꯣꯏꯅꯗꯤ ꯌꯥꯝꯅ ꯇꯉꯥꯏ ꯐꯗꯕꯅꯤ꯫ ꯀꯦꯝꯄꯦꯟ ꯑꯁꯤ ꯃꯈꯥ ꯇꯥꯅ ꯑꯗꯨꯃꯛ ꯆꯠꯊꯈꯤꯒꯅꯤ ꯍꯥꯏꯈꯤ꯫ ꯄꯦꯔꯤꯑꯣꯗꯤꯀꯦꯂꯤ ꯑꯩꯈꯣꯏ ꯇꯧꯁꯦꯅ ꯑꯩꯈꯣꯏ ꯑꯣꯖꯥ ꯃꯌꯥꯝꯁꯨ ꯂꯦꯞꯅꯔꯤ꯫ ꯃꯔꯝꯗꯤ ꯂꯨ ꯅꯥꯟꯕ ꯍꯥꯏꯕꯁꯤ ꯑꯩꯈꯣꯏꯒꯤ ꯇꯧꯗꯕ ꯌꯥꯗ꯭ꯔꯕ, ꯃꯁꯤꯅ ꯑꯩꯈꯣꯏꯒꯤ ꯑꯃꯣꯠ ꯑꯀꯥꯏ ꯂꯩꯁꯤꯜꯂꯒꯗꯤ ꯑꯩꯈꯣꯏ ꯃꯍꯤꯛ ꯃꯅꯥꯏ ꯃꯌꯥꯝ ꯂꯥꯛꯇꯅ ꯑꯩꯈꯣꯏ ꯁꯥꯇ꯭ꯔ ꯁꯥꯇ꯭ꯔꯤ, ꯀꯦꯝꯄꯁꯇ ꯂꯩꯕ ꯑꯣꯖꯥꯁꯤꯡ, ꯁꯥꯇ꯭ꯔ ꯁꯥꯇ꯭ꯔꯤ, ꯍꯣꯁꯇꯦꯜꯗ ꯂꯩꯕ ꯃꯌꯥꯝꯁꯤ ꯁꯣꯛꯂꯛꯀꯗꯕ ꯂꯩꯕꯅꯤꯅ ꯑꯩꯈꯣꯏ ꯃꯁꯤ ꯇꯧꯗꯕ ꯌꯥꯗ꯭ꯔꯦꯅ ꯈꯜꯂꯒ ꯑꯩꯈꯣꯏ ꯄ꯭ꯔꯣꯒ꯭ꯔꯥꯝꯁꯦ ꯆꯠꯊꯖꯔꯛꯄ꯫ ꯊꯪꯒꯥꯜ ꯕꯖꯥꯔꯗ ꯂꯩꯕ ꯕꯥꯏꯔꯣꯗꯥꯜ ꯃꯦꯛꯁꯋꯦꯜ ꯍꯤꯟꯗꯤ ꯄ꯭ꯔꯥꯏꯃꯥꯔꯤ ꯁ꯭ꯀꯨꯜꯅ ꯁꯤꯟꯗꯨꯅ ꯉꯁꯤ ꯅꯦꯁꯅꯦꯜ ꯀ꯭ꯂꯤꯟꯂꯤꯅꯦꯁ ꯗꯦꯒꯤ ꯊꯧꯔꯝ ꯄꯥꯡꯊꯣꯛꯈ꯭ꯔꯦ꯫ ꯑꯣꯖꯥ ꯑꯃꯗꯤ ꯃꯍꯩꯔꯣꯏꯁꯤꯡꯅ ꯃꯍꯥꯠꯃꯥ ꯒꯥꯟꯙꯤꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯄꯒ ꯂꯣꯏꯅꯅ ꯁ꯭ꯀꯨꯜ ꯑꯁꯤꯒꯤ ꯑꯀꯣꯏꯕꯗ ꯂꯝ ꯇꯨ ꯁꯦꯡꯈꯤ꯫ ꯁ꯭ꯀꯨꯜꯒꯤ ꯃꯍꯩꯔꯣꯏꯁꯤꯡ ꯍꯛꯆꯥꯡ ꯆꯦꯛꯑꯞ ꯇꯧꯕꯒꯤ ꯊꯧꯔꯝ ꯑꯃꯁꯨ ꯃꯦꯗꯤꯀꯦꯜ ꯗꯥꯏꯔꯦꯛꯇꯣꯔꯦꯠꯀꯤ ꯃꯤꯠꯌꯦꯡ ꯃꯈꯥꯗ ꯗꯥꯛꯇꯔ S Bimola ꯀꯨꯃꯥꯔꯤꯅ ꯂꯨꯆꯤꯡꯗꯨꯅ ꯄꯥꯡꯊꯣꯛꯈ꯭ꯔꯦ꯫ ꯁ꯭ꯀꯨꯜ ꯑꯁꯤꯒꯤ ꯄ꯭ꯔꯤꯟꯁꯤꯄꯥꯜ K ꯁꯨꯅꯤꯇꯥꯅ ꯁ꯭ꯀꯨꯜ ꯑꯁꯤꯗ ꯇꯝꯂꯤꯕ ꯃꯍꯩꯔꯣꯏꯁꯤꯡꯕꯨ ꯃꯁꯥ ꯃꯎ ꯐꯅ ꯂꯩꯍꯟꯅꯕ ꯄꯥꯟꯗꯝꯗ ꯍꯦꯜꯊ ꯆꯦꯛꯑꯞꯀꯤ ꯊꯧꯔꯝ ꯑꯁꯤ ꯄꯥꯡꯊꯣꯛꯄꯅꯤ ꯍꯥꯏꯈꯤ꯫ ꯗꯥꯏꯔꯦꯛꯇꯔ ꯑꯦꯗꯨꯀꯦꯁꯟ SJDO zone 1 ꯑꯃꯗꯤ ꯑꯩꯈꯣꯏ ꯁ꯭ꯇꯥꯐꯀꯤ ꯑꯣꯖꯥꯁꯤꯡ, ꯁꯥꯇ꯭ꯔ ꯁꯥꯇ꯭ꯔꯤꯁꯤꯡꯒ ꯂꯣꯏꯅꯅ ꯑꯩꯈꯣꯏ ꯂꯨꯅ ꯅꯥꯟꯅ ꯂꯩꯔꯒ ꯃꯁꯥ ꯃꯎ ꯐꯅ ꯃꯍꯩ ꯃꯁꯤꯡ ꯇꯝꯕꯗ ꯑꯆꯪꯕ ꯍꯌꯦꯡ ꯇꯨꯡꯒꯤ ꯌꯨꯝꯕꯤꯔꯦꯟ ꯑꯣꯏꯔꯝꯒꯤꯗꯃꯛꯇ ꯑꯩꯈꯣꯏꯅ ꯊꯧꯔꯝ ꯑꯁꯤ ꯄꯥꯡꯊꯣꯛꯆꯕꯅꯤ꯫ ꯃꯤꯅꯤꯁꯇ꯭ꯔꯤ ꯑꯣꯐ ꯀꯃꯔꯁ ꯑꯦꯟ ꯏꯟꯗꯁꯇ꯭ꯔꯤꯒꯤ ꯁꯦꯟꯊꯪ ꯃꯈꯥꯗ ꯁꯥꯕ ꯂꯣꯏꯗꯨꯅ ꯏꯪ 2015ꯒꯤ ꯅꯕꯦꯝꯕꯔ ꯊꯥꯗ ꯁꯪꯒꯥꯈ꯭ꯔꯕꯁꯨ, ꯉꯁꯤ ꯐꯥꯎꯕ ꯃꯊꯧ ꯇꯧꯗꯅ ꯂꯩꯔꯤꯕ ꯃꯣꯔꯦ ꯒꯦꯠ ꯅꯝꯕꯔ 2ꯗ ꯂꯩꯔꯤꯕ ꯃꯜꯇꯤ ꯁ꯭ꯇꯣꯔꯦꯖ ꯃꯥꯔꯀꯦꯠꯀꯤ ꯐꯤꯕꯝ ꯃꯩꯇꯩ ꯀꯥꯎꯟꯁꯤꯜ ꯃꯣꯔꯦꯒꯤ ꯚꯥꯏꯁ ꯄ꯭ꯔꯁꯤꯗꯦꯟꯠ L ꯇꯣꯝꯕ ꯑꯃꯗꯤ ꯇꯥꯃꯤꯜ ꯁꯪꯒꯝ ꯃꯣꯔꯦꯒꯤ ꯖꯣꯏꯟꯠ ꯁꯦꯀ꯭ꯔꯦꯇꯔꯤ ꯃꯣꯍꯟ ꯑꯅꯤꯅ ꯂꯨꯆꯤꯡꯗꯨꯅ ꯌꯦꯡꯁꯤꯟꯈ꯭ꯔꯦ꯫ ꯕꯤꯜꯗꯤꯡ ꯑꯁꯤꯒꯤ ꯃꯈꯥꯒꯤ ꯁꯔꯨꯛ ꯏꯁꯤꯡ ꯇꯨꯡꯗꯨꯅ ꯂꯩꯕꯒ ꯂꯣꯏꯅꯅ ꯆꯥꯛ ꯊꯣꯡꯖꯤꯟꯕꯗꯒꯤ ꯃꯣꯠꯁꯤꯜꯂꯛꯂꯦ꯫ ꯃꯔꯤ ꯂꯩꯅꯕ ꯗꯤꯄꯥꯔꯠꯃꯦꯟꯠꯅ ꯑꯊꯨꯕ ꯃꯇꯝꯗ ꯌꯦꯡꯁꯤꯟꯕꯤꯗꯨꯅ ꯃꯔꯨꯑꯣꯏꯕ ꯀꯩꯊꯦꯜ ꯑꯃ ꯑꯣꯏꯍꯟꯕꯤꯅꯕ ꯐꯣꯡꯗꯣꯛꯂꯤ꯫ ꯊꯣꯛꯈꯤꯅꯤ꯫ ꯑꯗꯨꯅ ꯌꯥꯔꯒꯗꯤ ꯑꯊꯨꯕ ꯃꯇꯝꯗ ꯃꯅꯤꯄꯨꯔ ꯁꯔꯀꯥꯔꯅ ꯃꯔꯤ ꯂꯩꯅꯕ ꯗꯤꯄꯥꯔꯠꯃꯦꯟꯠꯅ ꯌꯥꯝ ꯊꯨꯅ ꯌꯦꯡꯁꯤꯟꯕꯤꯗꯨꯅ ꯁꯣꯄꯤꯡ ꯃꯣꯜ ꯑꯁꯤ ꯁꯣꯄꯤꯡ ꯃꯣꯜ ꯑꯣꯏꯅ ꯂꯩꯅꯕꯒꯤꯗꯃꯛꯇ ꯄꯣꯖꯤꯁꯟ ꯁꯤꯟꯕꯤꯌꯨ꯫ ꯍꯧꯖꯤꯛ ꯍꯧꯖꯤꯛ ꯃꯥꯡꯗ ꯇꯥꯔꯤꯕ ꯏꯁꯤꯡ ꯑꯗꯒꯤ ꯆꯐꯨ ꯎꯌꯥꯟ ꯃꯌꯥꯝ ꯑꯃꯁꯨ ꯂꯩꯔꯦ, ꯃꯌꯥꯝꯁꯨ ꯎꯔꯤ꯫ ꯃꯁꯤ ꯈꯛꯇꯅꯤ ꯑꯩꯅ ꯍꯥꯏꯖꯅꯤꯡꯕ꯫ ꯖꯤꯔꯤꯕꯥꯝꯗꯁꯨ ꯉꯁꯤ ꯂꯩꯕꯥꯛꯀꯤ ꯂꯨ ꯅꯥꯟꯕꯒꯤ ꯊꯧꯔꯝ ꯇꯣꯉꯥꯟ ꯇꯣꯉꯥꯟꯕ ꯑꯣꯐꯤꯁꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯂꯨꯞ ꯀꯌꯥꯅ ꯄꯥꯡꯊꯣꯛꯈꯤ꯫ ꯌꯣꯒ ꯁꯦꯟꯇꯔ ꯖꯤꯔꯤꯕꯥꯝꯒꯤ ꯁꯥꯟꯅꯔꯣꯏꯁꯤꯡ, PWD office, treasury office, health care centre ꯑꯃꯗꯤ ꯇ꯭ꯔꯥꯏꯕꯦꯜ ꯏꯀꯣꯅꯣꯃꯤꯛ ꯑꯦꯟ ꯑꯦꯟꯚꯥꯏꯔꯣꯟꯃꯦꯟꯠ ꯁꯣꯁꯥꯏꯇꯤꯅ ꯂꯝ ꯇꯨ ꯁꯦꯡꯗꯣꯛꯈꯤ꯫ ꯃꯍꯤꯂꯥ ꯄꯇꯥꯟꯖꯂꯤ ꯌꯣꯒ ꯁꯃꯤꯇꯤ ꯃꯅꯤꯄꯨꯔꯒꯤ ꯃꯈꯥꯗ ꯖꯤꯔꯤꯕꯥꯝꯒꯤ ꯇꯣꯉꯥꯟ ꯇꯣꯉꯥꯟꯕ ꯌꯣꯒ ꯁꯦꯟꯇꯔꯁꯤꯡꯅ ꯊꯧꯔꯝ ꯑꯁꯤ ꯂꯩꯀꯥꯏ ꯂꯩꯀꯥꯏꯗ ꯂꯝ ꯇꯨ ꯁꯦꯡꯗꯣꯛꯈꯤ꯫ HF higher secondary school ꯀꯩꯊꯦꯜꯃꯥꯟꯕꯤꯅ ꯁꯤꯟꯗꯨꯅ 20ꯁꯨꯕ ꯌꯨꯊ ꯑꯦꯋꯥꯔꯅꯦꯁ ꯀꯦꯝꯞ ꯄꯥꯡꯊꯣꯛꯈ꯭ꯔꯦ꯫ ꯀꯦꯝꯞ ꯑꯁꯤ ꯁ꯭ꯀꯨꯜ ꯑꯁꯤꯒꯤ ꯐꯥꯎꯟꯗꯔ S ꯁꯤꯡꯍꯖꯤꯠꯅ ꯁ꯭ꯄꯣꯟꯁꯔ ꯇꯧꯕꯅꯤ꯫ ꯊꯧꯔꯝ ꯑꯗꯨꯗ ꯗꯣꯛꯇꯔ LN ꯒꯥꯡꯇꯦꯅ ꯁ꯭ꯄꯤꯀꯔ ꯑꯣꯏꯈꯤ꯫ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯗꯒꯤ ꯂꯥꯛꯄ ꯅꯍꯥ 94ꯅ ꯅꯨꯃꯤꯠ 4ꯅꯤꯒꯤ ꯀꯦꯝꯞ ꯑꯁꯤꯗ ꯁꯔꯨꯛ ꯌꯥꯈꯤ꯫ ꯅꯣꯅꯦ ꯗꯤꯁꯇ꯭ꯔꯤꯛ ꯍꯦꯗꯀ꯭ꯋꯥꯔꯇꯔ ꯑꯃꯁꯨꯡ ꯁꯕ ꯗꯤꯕꯤꯖꯟ ꯍꯦꯗꯀ꯭ꯋꯥꯔꯇꯔꯁꯤꯡꯗꯁꯨ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯈꯥꯗ ꯂꯨ ꯅꯥꯟꯕꯒꯤ ꯅꯨꯃꯤꯠ ꯊꯧꯔꯝ ꯄꯥꯛ ꯁꯟꯅ ꯄꯥꯡꯊꯣꯛꯈꯤ꯫ ꯅꯣꯅꯦ ꯕꯖꯥꯔ ꯄꯨꯈꯝꯕꯤ, PHED Noney complex, Tengkhongjang government higher secondary school, Jadonang college, DC office ꯀꯝꯄ꯭ꯂꯦꯛꯁꯅꯆꯤꯡꯕ ꯃꯐꯝꯁꯤꯡꯗ ꯂꯝ ꯇꯨ ꯁꯦꯡꯗꯣꯛꯈꯤ꯫ ꯉꯁꯤꯒꯤ ꯊꯧꯔꯝ ꯑꯗꯨꯗ DC S ꯍꯨꯡꯌꯣ, SP S ꯁꯣꯃꯣꯔꯖꯤꯠ, DLOꯁꯤꯡ, ꯅꯣꯅꯦ ꯕꯖꯥꯔ ꯕꯣꯔꯗ, ꯅꯨꯄꯤ ꯂꯨꯆꯤꯡꯕꯁꯤꯡ, ꯃꯍꯩꯔꯣꯏꯁꯤꯡ ꯑꯃꯁꯨꯡ ꯄꯨꯂꯤꯁ ꯄꯔꯁꯅꯦꯜꯁꯤꯡꯅ ꯁꯔꯨꯛ ꯌꯥꯈꯤ꯫ ꯃꯥꯂꯦꯝꯒꯤ ꯑꯍꯜ ꯑꯣꯏꯔꯕꯁꯤꯡꯒꯤ ꯅꯨꯃꯤꯠ ꯊꯧꯔꯝ DC office ꯀꯥꯡꯄꯣꯛꯄꯤꯒꯤ ꯃꯜꯇꯤꯄꯔꯄꯁ ꯍꯣꯜꯗ ꯄꯥꯡꯊꯣꯛꯈ꯭ꯔꯦ꯫ ꯊꯧꯔꯝ ꯑꯗꯨꯗ DC T Ranjit, SP L Pradeep, additional SP ꯕꯥꯜꯀ꯭ꯔꯤꯁꯅꯁꯨ ꯁꯔꯨꯛ ꯌꯥꯈꯤ꯫ DC ꯔꯟꯖꯤꯠꯅ ꯑꯍꯜ ꯑꯣꯏꯔꯕꯁꯤꯡꯒꯤꯗꯃꯛ ꯑꯩꯈꯣꯏꯅ ꯍꯛꯁꯦꯜ ꯑꯃꯗꯤ ꯑꯇꯩ ꯍꯤꯔꯝ ꯀꯌꯥꯗ ꯀꯨꯞꯅ ꯌꯦꯡꯁꯤꯟꯕꯤꯒꯗꯕꯅꯤ꯫ ꯑꯍꯜ ꯑꯣꯏꯔꯕꯁꯤꯡꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯃꯇꯝ ꯄꯨꯝꯕꯗ ꯃꯇꯦꯡ ꯄꯥꯡꯅꯕ ꯊꯧꯔꯥꯡ ꯇꯧꯗꯨꯅ ꯂꯩ꯫ ꯑꯍꯜ ꯑꯣꯏꯔꯕꯁꯤꯡꯗ ꯕ꯭ꯂꯥꯡꯀꯦꯠ ꯑꯃꯁꯨꯡ ꯄ꯭ꯂꯦꯠꯁꯤꯡꯁꯨ ꯌꯦꯟꯊꯣꯛꯇꯨꯅ ꯏꯀꯥꯏ ꯈꯨꯝꯅꯕ ꯎꯠꯈꯤ꯫ Is to generate awareness amongst people about issues affecting the elderly persons and to appreciate their contribution towards the society. 62ꯔꯛ ꯁꯨꯕ ꯋꯥꯔꯜ ꯂꯥꯏꯐ ꯋꯤꯛ ꯊꯧꯔꯝꯒ ꯃꯔꯤ ꯂꯩꯅꯅ ꯄꯦꯟꯇꯤꯡ ꯑꯃꯗꯤ ꯑꯥꯔꯇꯤꯀꯜ ꯔꯥꯏꯇꯤꯡ ꯀꯝꯄꯤꯇꯤꯁꯟꯒꯤ ꯊꯧꯔꯝ ꯑꯃ ꯖꯣꯟꯁꯇꯣꯟ ꯍꯥꯌꯔ ꯁꯦꯀꯦꯟꯗꯔꯤ ꯁ꯭ꯀꯨꯜ ꯏꯝꯐꯥꯜꯗ ꯄꯥꯡꯊꯣꯛꯈ꯭ꯔꯦ꯫ ꯁꯦꯟꯇ꯭ꯔꯦꯜ ꯐꯣꯔꯦꯁꯠ ꯗꯤꯕꯤꯖꯟ ꯏꯝꯐꯥꯜꯅ ꯁꯤꯟꯗꯨꯅ ꯄꯥꯡꯊꯣꯛꯈꯤꯕ ꯆꯥꯡꯗꯝꯅꯕ ꯑꯗꯨꯗ ꯏꯝꯐꯥꯜ ꯏꯁ ꯑꯃꯗꯤ ꯏꯝꯐꯥꯜ ꯋꯦꯁꯀꯤ ꯃꯍꯩꯔꯣꯏ 130ꯅ ꯁꯔꯨꯛ ꯌꯥꯈꯤ꯫ ꯏꯝꯐꯥꯜ ꯏꯁ ꯑꯃꯁꯨꯡ ꯋꯦꯁꯀꯤ ꯇꯣꯉꯥꯟ ꯇꯣꯉꯥꯟꯕ ꯆꯥꯡꯗꯝꯅꯕ ꯑꯁꯤꯗ ꯄꯦꯟꯇꯤꯡ ꯀꯝꯄꯤꯇꯤꯁꯟꯗ ꯀ꯭ꯂꯥꯁ 5ꯇꯒꯤ ꯀ꯭ꯂꯥꯁ 8 ꯐꯥꯎꯕ ꯑꯃꯗꯤ ꯑꯥꯔꯇꯤꯀꯜ ꯔꯥꯏꯇꯤꯡ ꯀꯝꯄꯤꯇꯤꯁꯟꯗ ꯀ꯭ꯂꯥꯁ 9ꯗꯒꯤ 12 ꯐꯥꯎꯕ ꯑꯣꯏꯈꯤ꯫ ꯉꯁꯤꯒꯤ ꯆꯥꯡꯗꯝꯅꯕ ꯑꯁꯤꯒꯤ ꯗꯤꯁꯇ꯭ꯔꯤꯛ ꯂꯦꯚꯦꯜꯒꯤ ꯃꯅꯥ ꯂꯥꯛꯂꯤꯕ ꯇꯥꯡ 5 ꯑꯃꯗꯤ ꯁ꯭ꯇꯦꯠ ꯂꯦꯚꯦꯜꯒꯤ ꯃꯅꯥ ꯃꯊꯨꯝꯅ ꯇꯥꯡ 9ꯗ ꯌꯦꯟꯊꯣꯛꯀꯅꯤ ꯍꯥꯏꯅ ꯁꯦꯟꯇ꯭ꯔꯦꯜ ꯐꯣꯔꯦꯁꯠ ꯗꯤꯕꯤꯖꯟꯒꯤ DFO L ꯖꯣꯏꯀꯨꯃꯥꯔꯅ ꯐꯣꯡꯗꯣꯔꯛꯈꯤ꯫ Life week ꯍꯥꯏꯅ ꯑꯩꯈꯣꯏꯒꯤ ꯂꯝꯂꯛꯀꯤ ꯊꯋꯥꯏ ꯄꯥꯟꯕ ꯁꯥ ꯎꯆꯦꯛꯁꯤꯡꯒꯤ ꯉꯥꯛꯄꯤ ꯁꯦꯟꯕꯤꯕꯒꯤ ꯆꯌꯣꯜ ꯄꯥꯂꯣꯜ ꯍꯥꯏꯗꯅ ꯆꯍꯤ ꯈꯨꯗꯤꯡꯒꯤ ꯄꯥꯡꯊꯣꯛꯏ꯫ ꯃꯁꯦ 1956ꯇꯒꯤ ꯑꯩꯈꯣꯏꯒꯤ National Board for Wildlife ꯍꯥꯏꯕꯁꯤꯅ ꯗꯤꯁꯤꯖꯟ ꯑꯃ ꯂꯧꯈ꯭ꯔꯒ ꯑꯩꯈꯣꯏ ꯁ꯭ꯇꯦꯠ ꯁ꯭ꯇꯦꯠ ꯂꯦꯚꯦꯜ ꯄꯨꯝꯅꯃꯛꯇ ꯄꯥꯡꯊꯣꯔꯛꯄꯅꯤ꯫ ꯑꯗꯨꯅ 1956ꯇꯒꯤ ꯄꯥꯡꯊꯣꯔꯛꯄꯁꯤꯅ ꯍꯧꯖꯤꯛ ꯉꯁꯤ ꯄꯥꯡꯊꯣꯛꯏꯕꯁꯤ 62ꯁꯨꯕ ꯑꯩꯈꯣꯏ ꯆꯌꯣꯜ ꯄꯥꯂꯟꯅꯤ꯫ ꯃꯁꯤ ꯃꯔꯨꯑꯣꯏꯕ ꯄꯥꯂꯟ, ꯀꯩꯅꯣꯗꯤ, ꯑꯣꯕꯖꯦꯛꯇꯤꯞꯇꯤ ꯑꯩꯈꯣꯏꯒꯤ ꯂꯝꯂꯛꯀꯤ ꯁꯥ ꯎꯆꯦꯛ ꯃꯥꯡꯁꯤꯜꯂꯛꯂꯤꯕ, ꯑꯗꯒꯤ ꯃꯈꯣꯏꯁꯤ ꯑꯩꯈꯣꯏꯗ ꯀꯌꯥꯝ ꯌꯥꯝꯅ ꯏꯝꯄꯣꯔꯇꯦꯟꯁ ꯑꯣꯏꯕꯒꯦ, ꯃꯈꯣꯏ ꯌꯥꯎꯗ꯭ꯔꯒꯗꯤ ꯃꯤꯑꯣꯏꯕ ꯑꯩꯈꯣꯏ ꯍꯤꯡꯕ ꯌꯥꯗꯦ ꯍꯥꯏꯕꯁꯦ, ꯍꯥꯏꯔꯤꯕ ꯂꯝꯂꯛꯀꯤ ꯁꯥ ꯎꯆꯦꯛꯁꯤꯡ ꯑꯁꯤꯒꯤ ꯀꯥꯟꯅꯕꯁꯦ ꯃꯤꯄꯨꯝ ꯁꯤꯟꯕ ꯊꯨꯡꯅ ꯃꯦꯁꯦꯖ ꯄꯤꯅꯅꯕ ꯑꯩꯈꯣꯏꯒꯤ ꯑꯗꯨꯃꯥꯏꯅ ꯄꯥꯡꯈꯠꯄ ꯄꯥꯡꯂꯣꯟꯅꯦꯕ꯫ ꯑꯗꯨꯅ ꯃꯁꯤꯡ ꯌꯥꯝꯅ, ꯁꯥꯇ꯭ꯔ ꯌꯥꯝꯅ ꯍꯟꯗꯛꯀꯤ ꯆꯍꯤꯗ 1300ꯒ ꯄꯥꯔꯇꯤꯁꯤꯄꯦꯠ ꯇꯧꯔꯛꯄꯁꯦ ꯌꯥꯝ ꯑꯦꯟꯀꯔꯦꯖꯤꯡ ꯑꯣꯏꯕ ꯀꯩꯅꯣꯅꯦꯅ ꯑꯃ ꯂꯧꯖꯩ꯫ ꯗꯥꯏꯅꯥꯃꯤꯛ ꯑꯦꯖꯨꯀꯦꯁꯟ ꯐꯥꯎꯟꯗꯦꯁꯟꯅꯁꯨ ꯅꯣꯡꯃꯒꯤ ꯑꯣꯏꯕ ꯁꯣꯁꯤꯌꯦꯜ ꯁꯔꯚꯤꯁ ꯀꯦꯝꯞ ꯑꯃ ꯁ꯭ꯀꯨꯜ ꯀꯦꯝꯄꯁꯇ ꯄꯥꯡꯊꯣꯛꯈ꯭ꯔꯦ꯫ ꯊꯧꯔꯝ ꯑꯗꯨꯗ ꯃꯍꯩꯔꯣꯏ ꯑꯃꯁꯨꯡ ꯑꯣꯖꯥꯁꯤꯡꯅ ꯁꯔꯨꯛ ꯌꯥꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯒꯁꯨ ꯂꯧꯖꯔꯤ꯫ Introducing Tata Nexon. It takes the SUV beyond the next level. We call it Level Next. Tata Nexon. Level Next. Bookings open now. Beneath 100 meters from the earth's surface, naturally filtered through sand and stones, pure, clean, and healthy water. ꯑꯗꯣꯝ ꯈꯪꯕꯤꯕ꯭ꯔꯥ? ꯃꯈꯣꯜ ꯍꯧꯕ ꯒꯥꯔꯤꯒꯤ ꯈꯣꯟꯖꯦꯜꯅ ꯅꯣꯏꯁ ꯄꯣꯂꯨꯁꯟ ꯊꯣꯛꯇꯨꯅ ꯂꯥꯏꯅꯥ ꯄꯣꯛꯍꯜꯂꯤ꯫ ꯃꯅꯤꯄꯨꯔꯒꯨꯝꯕ ꯊꯥꯎꯒꯤ ꯑꯋꯥꯕ ꯏꯇꯠ ꯇꯠꯇꯅ ꯃꯥꯌꯣꯛꯅꯔꯤꯕ ꯂꯝꯗꯝꯁꯤꯗꯗꯤ ꯃꯈꯣꯜꯁꯨ ꯊꯣꯛꯇꯕ, ꯊꯥꯎ ꯐꯪꯗꯕꯒꯤ ꯑꯋꯥꯕꯁꯨ ꯂꯩꯔꯔꯣꯏꯗꯕ ꯏꯂꯦꯛꯇ꯭ꯔꯤꯛ ꯔꯤꯛꯁꯣꯁꯤꯅ ꯈ꯭ꯋꯥꯏꯗꯒꯤ ꯍꯦꯟꯅ ꯐꯔꯝꯃꯤ꯫ ꯁꯒꯣꯜꯕꯟ ꯃꯣꯏꯔꯥꯡ ꯂꯩꯔꯛ ꯅꯦꯄ꯭ꯔꯥ ꯃꯦꯟꯖꯣꯔ ꯂꯩꯀꯥꯏꯗ ꯂꯩꯕ RD graphics ꯏ-ꯔꯥꯏꯠꯇ ꯂꯥꯛꯄꯤꯗꯨꯅ ꯉꯁꯤꯃꯛ ꯕꯨꯛ ꯇꯧꯕꯤꯌꯨ꯫ Hirojo Coaching Institute. Admission open for 4-month CBSE comprehensive course for class 9, 4-month CBSE revision course for class 10 and 12. Class commencing from 11th October 2017. Class timing 4:45 to 7:30 PM. Features: probable questions discussion, previous year's questions discussion, study materials, worksheets, practice test series, mock test, performance assessment for its students. For details, please contact Hirojo Coaching Institute. Contact number 8131025634. Festive offer, festive offer. Mohor Premium Mattressꯅ ꯂꯥꯛꯂꯤꯕ ꯐꯦꯁꯇꯤꯚꯦꯜꯁꯤꯡ ꯑꯁꯤꯒꯤ ꯑꯣꯏꯅ 30% ꯗꯤꯁꯀꯥꯎꯟꯠ ꯄꯤꯖꯔꯤ꯫ ꯃꯣꯍꯔ ꯄ꯭ꯔꯤꯃꯤꯌꯝ ꯃꯦꯇ꯭ꯔꯦꯁ ꯑꯁꯤ ꯆꯣꯡꯆꯥꯟ ꯌꯥꯎꯗꯕ, ꯈ꯭ꯋꯥꯡꯒꯤꯗꯃꯛꯇ ꯌꯥꯝꯅ ꯀꯝꯐꯣꯔꯇꯦꯕꯜ ꯑꯣꯏꯔꯕ, ꯗ꯭ꯌꯨꯔꯦꯕꯜ ꯑꯣꯏꯔꯕ ꯑꯃꯁꯨꯡ ꯄꯩꯁꯥꯒ ꯆꯥꯟꯅꯕ 5 ꯌꯔꯁ ꯋꯥꯔꯦꯟꯇꯤ ꯂꯩꯔꯕ ꯃꯦꯇ꯭ꯔꯦꯁꯅꯤ꯫ ꯂꯦꯡꯁꯤꯟꯕꯤꯔꯛꯎ, ꯐꯤꯜ ꯇꯧꯕꯤꯌꯨ ꯑꯃꯁꯨꯡ ꯑꯄꯥꯝꯕ ꯈꯟꯕꯤꯌꯨ꯫ ꯑꯀꯨꯞꯄ ꯃꯔꯣꯜꯒꯤꯗꯃꯛ JMK, ꯊꯪꯒꯥꯜ ꯕꯖꯥꯔ, ꯅꯤꯌꯔ ꯌꯨꯀꯣ ꯕꯦꯡꯛꯇ ꯂꯥꯛꯑꯒ ꯇꯥꯟꯅꯕꯤꯌꯨ꯫ Chakouba Gold Bonanza at Airport Mall, Changangai Airport Road. Participating stores are Adidas SPC, Adidas Originals, The Danish Rack, W and Arrow, Crocs, Samsonite, First Cry, and Adidas Kids. First prize, one lucky winner to get 10 gems gold coin. Second, three lucky winners, five gems gold coin each. Third, five lucky winners, two gems gold coin. And fourth, 10 lucky winners, one gem gold coin each. ꯑꯃꯨꯛ ꯍꯟꯅ ꯇꯔꯥꯝꯅ ꯑꯣꯛꯆꯔꯤ꯫ ꯑꯁꯤ ꯃꯈꯥ ꯇꯥꯕ ꯄꯥꯎ ꯄꯤꯖꯔꯤ꯫ ꯁꯥꯍꯤꯇ꯭ꯌ ꯑꯦꯀꯥꯗꯃꯤ ꯅ꯭ꯌꯨ ꯗꯤꯜꯂꯤꯒꯤ ꯃꯇꯦꯡꯒ ꯂꯣꯏꯅꯅ ꯗꯤꯄꯥꯔꯠꯃꯦꯟꯠ ꯑꯣꯐ ꯏꯪꯂꯤꯁ ꯅꯦꯍꯨꯅ ꯁꯤꯟꯗꯨꯅ ꯇ꯭ꯔꯥꯟꯁꯂꯦꯇꯤꯡ ꯀꯟꯇꯦꯝꯄꯣꯔꯔꯤ ꯏꯟꯗꯤꯌꯥ ꯗ꯭ꯔꯥꯃꯥ ꯍꯥꯏꯕ ꯍꯤꯔꯝꯗ ꯅꯦꯁꯅꯦꯜ ꯂꯦꯚꯦꯜ ꯁꯦꯃꯤꯅꯥꯔ ꯑꯃ ꯌꯨꯅꯤꯚꯔꯁꯤꯇꯤ ꯑꯁꯤꯗ ꯃꯃꯥꯡ ꯊꯥꯒꯤ 30ꯗ ꯄꯥꯡꯊꯣꯛꯈ꯭ꯔꯦ꯫ ꯁꯦꯃꯤꯅꯥꯔ ꯑꯗꯨꯗ ꯃꯅꯤꯄꯨꯔꯒꯤ ꯗꯣꯛꯇꯔ ꯌꯨꯝꯅꯥꯝ ꯁꯗꯥꯅꯟꯗꯁꯨ ꯁꯔꯨꯛ ꯌꯥꯈꯤ꯫ ꯁꯗꯥꯅꯟꯗꯅ ꯃꯥꯅ ꯄꯨꯊꯣꯛꯈꯤꯕ ꯂꯚ your nature ꯀꯧꯕ ꯂꯤꯂꯥ ꯑꯗꯨꯒꯤ ꯃꯇꯦꯛ ꯑꯃ ꯚꯤꯗꯤꯑꯣ ꯑꯣꯏꯅ ꯀꯥꯞꯇꯨꯅ ꯍꯧꯗꯣꯛꯂꯒ ꯃꯍꯥꯛꯀꯤ ꯄꯦꯄꯔ ꯄꯨꯊꯣꯛꯈꯤ꯫ ꯆꯦꯟꯅꯥꯏꯗꯒꯤ ꯄ꯭ꯔꯣꯐꯦꯁꯔ ꯃꯪꯒꯥꯏꯅ ꯑꯣꯖꯥ ꯀꯟꯍꯥꯏꯂꯥꯜꯒꯤ ꯄꯦꯕꯦꯠ ꯂꯤꯂꯥꯒꯤ ꯁꯔꯨꯛ ꯈꯔ ꯀꯥꯞꯊꯣꯛꯇꯨꯅ ꯅꯩꯅꯈꯤ꯫ ꯃꯁꯤꯅ ꯇꯥꯛꯄꯗꯤ ꯏꯟꯗꯤꯌꯥꯒꯤ ꯊꯤꯌꯦꯇꯔ ꯅꯩꯅꯔꯛꯄꯗ ꯃꯅꯤꯄꯨꯔ ꯌꯥꯎꯗꯕ ꯌꯥꯗꯕ ꯑꯃ ꯑꯣꯏꯔꯦ ꯇꯥꯛꯄꯅꯤ ꯍꯥꯏꯔꯤ꯫ ꯁꯥꯏꯇꯣꯟ ꯒ꯭ꯔꯥꯝ ꯄꯟꯆꯥꯌꯠꯀꯤ ꯄ꯭ꯔꯙꯥꯟꯅ ꯊꯕꯛ ꯁꯨꯗꯅ ꯄꯩꯁꯥ ꯂꯧꯊꯣꯛꯈ꯭ꯔꯦ ꯍꯥꯏꯅ ꯃꯤꯗꯤꯌꯥꯗ ꯐꯣꯡꯗꯣꯔꯛꯂꯤꯕ ꯋꯥꯐꯝ ꯌꯥꯅꯤꯡꯗꯕ ꯐꯣꯡꯗꯣꯛꯇꯨꯅ ꯃꯤꯌꯥꯝꯅ ꯉꯔꯥꯡ ꯂꯩꯇꯥꯟꯄꯣꯛꯄꯤ ꯕꯖꯥꯔꯗ ꯋꯥꯀꯠ ꯃꯤꯐꯝ ꯆꯠꯊꯈ꯭ꯔꯦ꯫ ꯑꯔꯥꯟꯕ ꯋꯥꯐꯝꯗ ꯂꯥꯟꯅ ꯎꯍꯟꯅꯕ ꯍꯣꯠꯅꯕ ꯌꯥꯅꯤꯡꯗꯦ꯫ ꯂꯥꯟꯅ ꯂꯥꯎꯊꯣꯛꯈꯤꯕ ꯋꯥꯐꯝ ꯄ꯭ꯔꯙꯥꯟꯒ ꯃꯔꯤ ꯂꯩꯅꯗꯦ꯫ ꯄ꯭ꯔꯙꯥꯟꯗ ꯃꯔꯥꯜ ꯁꯤꯕ ꯃꯤꯑꯣꯏꯁꯤꯡ ꯆꯩꯔꯥꯛ ꯄꯤꯌꯨ ꯍꯥꯏꯅ ꯗꯥꯕꯤ ꯇꯧꯔꯤ꯫ ꯅꯨꯃꯤꯠ ꯅꯤꯅꯤꯒꯤ ꯃꯅꯨꯡꯗ ꯄ꯭ꯔꯙꯥꯟꯗ ꯁꯤꯈꯤꯕ ꯃꯔꯥꯜ ꯑꯔꯥꯟꯕꯅꯤ ꯍꯥꯏꯅ ꯁꯦꯡꯗꯣꯛꯇꯕ ꯇꯥꯔꯕꯗꯤ ꯋꯥꯔꯗ ꯅꯤꯄꯥꯜꯒꯤ ꯃꯤꯌꯥꯝꯅ ꯃꯈꯣꯏꯒꯤ ꯃꯊꯛꯇ ꯊꯕꯛ ꯂꯧꯈꯠꯀꯅꯤ ꯍꯥꯏꯔꯤ꯫ ꯍꯧꯖꯤꯛ ꯄ꯭ꯔꯙꯥꯟ ꯑꯣꯏꯔꯤꯕ ꯁꯥꯃꯨꯒꯤ ꯃꯐꯝꯗ ꯑꯔꯥꯟꯕ ꯄ꯭ꯔꯆꯥꯔ ꯁꯤꯕꯁꯦ ꯄ꯭ꯔꯖꯥ ꯑꯩꯈꯣꯏ ꯌꯥꯅꯤꯡꯗꯦ꯫ ꯃꯁꯤ ꯑꯣꯏꯗꯕ ꯄ꯭ꯔꯆꯥꯔꯅꯤ꯫ ꯑꯩꯈꯣꯏ ꯃꯥꯅ ꯄ꯭ꯔꯙꯥꯟ ꯑꯣꯏꯔꯛꯄꯁꯦ ꯆꯍꯤ 5 ꯈꯛꯇ ꯉꯥꯏꯔꯤ꯫ ꯆꯍꯤ 7ꯀꯤ ꯃꯃꯥꯡꯗ ꯂꯧꯊꯣꯛꯈꯤꯕ ꯄꯩꯁꯥꯕꯨ ꯍꯧꯖꯤꯛ ꯍꯧꯖꯤꯛ ꯄ꯭ꯔꯙꯥꯟ ꯑꯣꯏꯔꯤꯕ ꯁꯥꯃꯨꯒꯤ ꯃꯊꯛꯇ ꯃꯔꯥꯟ ꯁꯤꯕꯁꯤꯗꯤ ꯑꯩꯈꯣꯏ ꯄ꯭ꯔꯖꯥ ꯌꯥꯅꯤꯡꯗꯦ꯫ ꯑꯗꯨꯅ ꯃꯍꯥꯛꯀꯤ ꯃꯊꯛꯇ ꯃꯔꯥꯟ ꯁꯤꯔꯤꯕ ꯑꯣꯏꯗꯕ ꯄ꯭ꯔꯆꯥꯔ ꯃꯌꯥꯝ ꯄꯨꯊꯣꯛꯇꯨꯅ ꯑꯩꯈꯣꯏꯒꯤ ꯁꯥꯏꯇꯣꯟ ꯒ꯭ꯔꯥꯝ ꯄꯟꯆꯥꯌꯠ ꯑꯁꯤ ꯃꯣꯠꯍꯟꯕꯁꯦ, ꯃꯁꯤ ꯑꯊꯨꯕ ꯃꯇꯝꯗ ꯀꯩꯅꯣ, ISTVꯗ ꯍꯥꯞꯈ꯭ꯔꯤꯕ, ꯑꯗꯒꯤꯗꯤ ꯈꯕꯔꯗ ꯐꯣꯡꯈ꯭ꯔꯤꯕ ꯃꯤꯑꯣꯏꯁꯤꯅ ꯑꯊꯨꯕ ꯃꯇꯝꯗ ꯁꯦꯡꯗꯣꯛꯄꯤꯌꯨ꯫ ꯃꯥꯒꯤ ꯃꯊꯛꯇ ꯁꯤꯔꯤꯕ ꯃꯔꯥꯜ ꯑꯁꯦ ꯑꯩꯈꯣꯏ ꯄ꯭ꯔꯖꯥꯅ ꯌꯥꯅꯤꯡꯗꯕꯒꯤ ꯃꯇꯨꯡ ꯏꯟꯅ ꯅꯨꯃꯤꯠ ꯅꯤꯅꯤꯁꯤꯒꯤ ꯃꯅꯨꯡꯗ ꯑꯁꯦꯡꯕ ꯄꯥꯎꯈꯨꯝ ꯄꯤꯊꯣꯛꯄꯤꯌꯨ꯫ ꯃꯍꯥꯛꯄꯨ ꯂꯥꯟꯗꯦ ꯍꯥꯏꯕꯁꯤ ꯁꯦꯡꯗꯣꯛꯄꯤꯌꯨ꯫ ꯃꯁꯤꯗ ꯀꯔꯤꯒꯨꯝꯕ ꯁꯦꯡꯗꯣꯛꯂꯛꯇ꯭ꯔꯕ ꯇꯥꯔꯕꯗꯤ ꯋꯥꯔꯗ 8ꯒꯤ ꯃꯤꯑꯣꯏꯁꯤꯡꯁꯤꯅ ꯑꯩꯈꯣꯏ ꯄ꯭ꯔꯖꯥ ꯄꯨꯝꯅꯃꯛꯅ ꯑꯉꯝꯕ ꯁꯛꯇꯤ ꯇꯧꯗꯨꯅ ꯍꯧꯖꯤꯛ ꯂꯥꯟꯅ ꯄ꯭ꯔꯆꯥꯔ ꯇꯧꯔꯤꯕ ꯃꯤꯁꯤꯒꯤ ꯃꯊꯛꯇ ꯑꯩꯈꯣꯏ ꯄꯨꯝꯅꯃꯛꯅ ꯑꯦꯇꯦꯛ ꯂꯧꯒꯅꯤ꯫ ꯁ꯭ꯔꯤ ꯁ꯭ꯔꯤ ꯒꯧꯔꯆꯟꯗ꯭ꯔ ꯃꯍꯥꯄ꯭ꯔꯚꯨ ꯃꯅꯤ ꯃꯟꯗꯤꯔ, ꯁꯉꯥꯏꯄ꯭ꯔꯧ ꯃꯃꯥꯡ ꯂꯩꯀꯥꯏꯒꯤ ꯃꯇꯝ ꯁꯥꯡꯅ ꯕꯣꯔꯗꯀꯤ ꯆꯦꯌꯔꯃꯦꯟ ꯑꯣꯏꯔꯝꯕ ꯅꯥꯎꯔꯦꯝ ꯖꯨꯒꯦꯁꯣꯔ ꯃꯃꯥꯡ ꯊꯥꯒꯤ ꯇꯥꯡ 29ꯗ ꯂꯩꯈꯤꯗ꯭ꯔꯦ꯫ ꯃꯍꯥꯛꯀꯤ ꯆꯍꯤ 90 ꯁꯨꯈ꯭ꯔꯦ꯫ ꯃꯍꯥꯛꯅ ꯂꯩꯈꯤꯗꯕꯗ ꯇꯦꯝꯄꯜ ꯕꯣꯔꯗꯀꯤ ꯃꯦꯝꯕꯔꯁꯤꯡꯅ ꯑꯋꯥꯕ ꯐꯣꯡꯗꯣꯛꯈ꯭ꯔꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯦꯁꯟ ꯑꯁꯤꯒꯤ ꯃꯄꯥ ꯃꯍꯥꯠꯃꯥ ꯒꯥꯟꯙꯤ ꯅꯤꯡꯁꯤꯡꯗꯨꯅ ꯅꯦꯁꯅꯦꯜ ꯀ꯭ꯂꯤꯟꯂꯤꯅꯦꯁ ꯊꯧꯔꯝ ꯄꯥꯛ ꯁꯟꯅ ꯄꯥꯡꯊꯣꯛꯈ꯭ꯔꯦ꯫ ꯑꯃꯗꯤ ꯃꯃꯥ ꯃꯄꯥꯒꯤ ꯑꯅꯤꯡꯕ ꯑꯄꯥꯝꯕꯒꯤ ꯃꯥꯌꯣꯛꯇ ꯂꯣꯟꯅ ꯐꯨꯠꯕꯣꯜ ꯁꯥꯟꯅꯔꯛꯈꯤꯕ ꯙꯤꯔꯖ ꯐꯤꯐꯥ ꯑꯟꯗꯔ 17ꯒꯤ ꯋꯥꯔꯜ ꯀꯞꯇ ꯏꯟꯗꯤꯌꯥꯒꯤ ꯒꯣꯜ ꯀꯤꯄꯔ ꯑꯣꯏꯒꯗꯧꯔꯤ꯫ ꯍꯧꯖꯤꯛ ꯐꯥꯎꯕꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡꯁꯤꯗ ꯂꯣꯏꯁꯤꯟꯖꯔꯤ꯫ ꯃꯤꯠꯌꯦꯡ ꯇꯥꯕꯤꯔꯤꯁꯤꯡꯕꯨ ꯑꯃꯨꯛ ꯍꯟꯅ ꯈꯨꯔꯨꯝꯖꯔꯤ꯫